ꯌꯥꯏꯍꯟꯕ ꯕ꯭ꯔꯍ꯭ꯃꯅ ꯈ꯭ꯋꯥꯏ ꯄꯨꯝꯅꯃꯛꯄꯨ ꯑꯍꯥꯟꯕꯗ ꯈꯨꯔꯨꯝꯖꯗꯨꯅ, ꯉꯁꯤ ꯑꯃꯨꯛ ꯄꯨꯗꯨꯅ ꯂꯥꯛꯆꯔꯤ ꯔꯥꯃꯥꯌꯟꯒꯤ 200ꯁꯨꯕ ꯇꯥꯡꯀꯛ꯫ ꯇꯥꯡꯀꯛꯁꯤꯗ ꯔꯥꯕꯣꯟꯒꯤ ꯗꯤꯒꯕꯤꯖꯣꯏꯗ ꯃꯟꯙꯥꯇꯥ, ꯆꯟꯗ꯭ꯔꯂꯣꯛꯅꯆꯤꯡꯕ ꯃꯊꯪ ꯃꯊꯪ ꯗꯤꯒꯕꯤꯖꯣꯏ ꯂꯥꯛꯄꯒꯤ ꯃꯇꯥꯡ꯫ ꯍꯧꯖꯤꯛ ꯂꯧꯕꯤꯔꯁꯤ ꯔꯥꯃꯥꯌꯟꯒꯤ 200ꯁꯨꯕ ꯇꯥꯡꯀꯛ꯫ ꯁ꯭ꯔꯤ ꯔꯥꯃ ꯂꯛꯁꯃꯅꯪ ꯄꯨꯔ ꯚꯖꯪ ꯔꯘꯨꯕꯔꯪ ꯁꯤꯇꯥꯄꯇꯤꯡ ꯁꯨꯟꯗꯔꯪ ꯀꯥꯀꯨꯁꯊꯪ ꯀꯔꯨꯅꯥꯃꯌꯪ ꯒꯨꯅꯅꯤꯙꯤꯡ ꯕꯤꯄꯔꯄ꯭ꯔꯤꯌꯪ ꯙꯥꯔꯃꯤꯀꯪ ꯔꯥꯖꯦꯟꯗꯔꯪ ꯁꯩꯇ꯭ꯌꯁꯟꯙꯪ ꯗꯁꯔꯊ ꯇꯅꯌꯣ ꯁ꯭ꯌꯥꯃꯂꯪ ꯁꯥꯟꯇꯃꯨꯔꯇꯤꯡ ꯕꯟꯗꯦ ꯂꯣꯀꯥꯚꯤꯔꯥꯃꯪ ꯔꯘꯨꯀꯨꯂꯇꯤꯂꯀꯪ ꯔꯥꯘꯕꯣ ꯔꯥꯕꯅꯥꯔꯤꯡ꯫ ꯗꯛꯁꯤꯅꯦ ꯂꯛꯁꯃꯅꯣ ꯗꯟꯚꯤ ꯕꯥꯃꯦ ꯇꯣ ꯖꯥꯅꯀꯤ ꯁꯨꯚꯥ꯫ ꯄꯨꯔꯇꯣ ꯃꯥꯔꯨꯇꯤꯔꯖꯩꯁꯦ ꯇꯪ ꯅꯃꯥꯃꯤ ꯔꯘꯨꯇꯃꯝ꯫ ꯔꯥꯃꯥꯌꯦ ꯔꯥꯃꯆꯟꯗ꯭ꯔꯥꯌꯦ ꯔꯥꯃꯚꯗ꯭ꯔꯥꯌꯦ ꯕꯦꯙꯁꯦ꯫ ꯔꯘꯨꯅꯥꯊꯥꯌꯦ ꯅꯥꯊꯥꯌꯦ ꯁꯤꯇꯥꯌꯥ ꯄꯇꯌꯦ ꯅꯃꯣ꯫ ꯄꯥꯡꯒꯨꯚꯔꯃꯇꯤꯕ꯭ꯔꯝꯍꯥꯟꯗꯪ ꯃꯨꯔꯈ ꯚꯤꯗꯥꯔꯊꯝ ꯕꯤꯠꯚꯕꯤꯖꯠ ꯀꯤꯔꯤꯄꯥꯂꯦ ꯁꯃꯥꯇ꯭ꯔꯤꯅꯣ꯫ ꯕꯟꯗꯦ ꯇꯪ ꯒꯨꯔꯨꯃꯦꯁꯔꯝ꯫ ꯁ꯭ꯔꯤ ꯁꯗꯥꯁꯤꯕꯅ ꯍꯥꯏ, ꯇꯥꯎ ꯄ꯭ꯔꯤꯌ ꯄꯥꯔꯕꯇꯤ ꯗꯁ ꯚꯨꯖ ꯗꯨꯔꯒꯦ ꯔꯘꯨꯕꯪꯁ ꯕꯤꯔ ꯆꯨꯔꯥꯃꯅꯤ ꯄ꯭ꯔꯚꯨ ꯔꯥꯝ꯫ ꯏꯕꯨꯡꯉꯣ ꯃꯥꯒꯤ ꯁꯥꯇ ꯀꯥꯟꯗ ꯔꯥꯃꯥꯌꯣꯟꯁꯦ ꯄ꯭ꯔꯤꯌ ꯚꯋꯥꯅꯤ, ꯑꯇꯣꯞꯄ ꯋꯥꯈꯜ ꯑꯣꯏꯕ ꯂꯩꯇꯅ ꯊꯥꯖꯕ ꯅꯨꯡꯁꯤꯕꯒ ꯂꯣꯏꯅꯅ ꯇꯥꯎꯀꯣ꯫ ꯔꯥꯝ ꯒꯨꯟ ꯍꯦꯛ ꯇꯥꯖꯕ ꯖꯤꯕꯅ ꯗꯦꯍꯒꯤ ꯄꯥꯞ ꯇꯥꯞ ꯄꯨꯝꯅꯃꯛ ꯌꯥꯝ ꯂꯥꯏꯅ ꯀꯣꯛꯆꯔꯒ ꯍꯌꯦꯡ ꯑꯟꯇꯤꯝ ꯀꯥꯜ, ꯑꯔꯣꯏꯕ ꯃꯇꯝꯅ ꯌꯧꯔꯛꯑꯕꯗꯤ ꯏꯕꯨꯡꯉꯣ ꯃꯥꯒꯤ ꯐꯪꯉꯝꯗ꯭ꯔꯕ ꯁꯤꯔꯤꯆꯔꯣꯟ ꯖꯤꯕꯅ ꯌꯥꯝ ꯂꯥꯏꯅ ꯐꯪꯖꯕ ꯉꯝꯃꯦꯀꯣ ꯄ꯭ꯔꯤꯌꯦ꯫ ꯀꯥꯟꯁꯤꯗ ꯋꯥꯔꯤ ꯇꯥꯖꯔꯤꯕꯤ ꯆꯤꯡꯅꯤꯡꯊꯧꯒꯤ ꯃꯖꯥ ꯏꯕꯦꯝꯃ ꯗꯦꯕꯤ ꯚꯒꯕꯇꯤ ꯏꯃꯥꯅ ꯈꯨꯠ ꯂꯣꯟꯅꯖꯔꯒꯦ ꯏꯕꯨꯡꯉꯣ꯫ ꯅꯅꯥꯏ ꯗꯦꯕꯤ ꯇꯥꯖ ꯇꯥꯖꯔꯨꯔꯒ ꯏꯕꯨꯡꯉꯣ ꯁ꯭ꯔꯤ ꯔꯥꯃꯆꯟꯗ꯭ꯔꯒꯤ ꯒꯨꯅꯥꯕꯂꯤ ꯁꯥꯇꯀꯥꯟꯗ ꯔꯥꯃꯥꯌꯣꯟꯁꯦ ꯄꯨꯛꯅꯤꯡꯗ ꯑꯋꯣꯛꯄ ꯑꯄꯦꯟꯕ ꯑꯣꯏꯔꯛꯀꯗ꯭ꯔꯥ ꯍꯥꯏꯅ ꯈꯟꯕꯕꯨ ꯃꯈꯥ ꯇꯥꯅꯤꯡꯕ ꯈꯧꯔꯥꯡꯕ ꯁꯨꯝ ꯍꯦꯜꯂꯛꯑꯦꯕꯨ꯫ ꯃꯈꯥ ꯄꯔꯁꯪꯒ ꯂꯤꯕꯤꯔꯣ, ꯅꯅꯥꯏ ꯇꯥꯖꯔꯒꯦ, ꯆꯣꯔꯣꯡ ꯈꯨꯔꯨꯝꯖꯔꯤ꯫ ꯁꯗꯥꯁꯤꯕꯅ ꯄ꯭ꯔꯤꯌꯦ ꯇꯥꯎ, ꯂꯤꯒꯦꯀꯣ꯫ ꯍꯥꯏꯔꯤꯕ ꯔꯥꯃꯥꯌꯟ ꯄ꯭ꯔꯤꯌꯦ ꯅꯐꯝ ꯅꯣꯡꯃ ꯅꯣꯡꯃꯒꯤ ꯑꯣꯏꯅ ꯂꯤꯔꯒ ꯇꯥꯔꯛꯄ ꯔꯥꯃꯥꯌꯟꯅ ꯍꯧꯖꯤꯛꯁꯦ ꯃꯇꯥꯡ ꯇꯥꯡꯀꯛ ꯀꯗꯥꯏꯋꯥꯏ ꯌꯧꯔꯛꯑꯕꯒꯦꯅ ꯍꯥꯏꯕꯗ, ꯔꯥꯃꯥꯌꯟ ꯎꯇꯔꯥꯀꯥꯟꯗꯒꯤ ꯃꯅꯨꯡꯗ ꯁ꯭ꯔꯤꯔꯥꯝ ꯑꯖꯣꯙ꯭ꯌꯥ ꯂꯩꯕꯥꯛ ꯑꯗꯨꯒꯤ ꯔꯥꯖ ꯁꯤꯡꯍꯥꯁꯣꯟ ꯇꯥꯡꯕꯟ ꯊꯛ ꯕꯤꯔꯥꯖꯤꯠꯇ ꯑꯣꯏꯅ ꯉꯥꯜꯂꯦ ꯉꯁꯤꯗꯤ꯫ ꯃꯇꯝꯁꯤꯗ ꯑꯒꯁꯇ ꯃꯨꯅꯤꯒꯤ ꯃꯐꯝꯗ ꯔꯥꯕꯣꯟꯒꯤ ꯄꯨꯟꯁꯤꯒꯤ ꯋꯥꯔꯤ꯫ ꯔꯥꯕꯣꯟ ꯍꯥꯏꯕꯁꯤ ꯀꯅꯥꯅꯣ? ꯃꯥꯒꯤ ꯄꯨꯟꯁꯤꯗ ꯇꯧꯈꯤꯕ ꯊꯕꯛꯁꯤꯡ ꯑꯗꯨ ꯑꯃꯨꯛꯇꯪ ꯂꯤꯕꯤꯌꯨ ꯍꯥꯏꯗꯅ ꯑꯒꯁꯇ ꯃꯨꯅꯤꯒꯤ ꯃꯐꯝꯗ ꯆꯪꯖꯕꯗꯒꯤ ꯑꯒꯁꯇ ꯃꯨꯅꯤꯅ ꯔꯥꯕꯣꯟꯒꯤ ꯄꯨꯟꯁꯤ ꯋꯥꯔꯤꯗ ꯃꯊꯪ ꯃꯊꯪ ꯑꯣꯏꯅ ꯔꯥꯕꯣꯟꯅ ꯗꯤꯒꯕꯤꯖꯣꯏ ꯆꯠꯂꯛꯄꯒꯤ ꯋꯥꯔꯤ ꯂꯤꯔꯛꯄꯗ, ꯔꯥꯕꯣꯟ ꯄꯥꯇꯥꯜ ꯂꯣꯛꯀꯤ ꯃꯅꯨꯡꯗ ꯕꯂꯤ ꯂꯩꯕꯥꯛ ꯑꯗꯨꯒꯤ ꯃꯅꯨꯡꯗ ꯕꯤꯖꯣꯏ ꯆꯪꯒꯅꯤ ꯍꯥꯏꯅ ꯆꯪꯉꯨꯕꯗ, ꯕꯂꯤ ꯅꯤꯡꯊꯧ ꯂꯩꯕꯥꯛ ꯑꯗꯨꯒꯤ ꯃꯅꯨꯡꯗ ꯔꯥꯕꯣꯟꯕꯨ ꯑꯉꯛꯄ ꯐꯪꯅ ꯕꯂꯤꯅ ꯂꯥꯛꯅꯗꯅ, ꯆꯦꯔꯤꯁꯤꯡꯅ ꯂꯨꯈꯥꯛ ꯄꯤꯖꯕ ꯆꯥꯔꯗꯅ, ꯔꯥꯕꯣꯟ ꯑꯋꯥꯕ ꯐꯤꯕꯝꯗ ꯂꯩꯔꯕ ꯃꯇꯧꯁꯤ ꯕꯂꯤ ꯉꯥꯛꯄꯤ ꯍꯩꯕ ꯒꯨꯟ ꯄꯨꯝꯅꯃꯛꯅ ꯇꯤꯜꯂꯕ ꯃꯍꯥꯗꯥꯟꯕꯤ ꯌꯦꯡꯕ ꯅꯨꯡꯉꯥꯏꯔꯛꯇ꯭ꯔꯗꯅ ꯔꯥꯕꯣꯟꯕꯨ ꯃꯆꯥ ꯃꯅꯥꯏ ꯏꯪꯒꯤꯠ ꯄꯤꯔꯦ, "ꯆꯠꯂꯣ, ꯔꯥꯕꯣꯟꯗꯨ ꯊꯥꯗꯣꯛꯄꯤꯔꯨꯆꯣ꯫" ꯃꯆꯥ ꯃꯅꯥꯏ ꯂꯩꯕꯥꯛ ꯅꯤꯡꯊꯧꯒꯤ ꯌꯥꯊꯪ ꯐꯪꯉꯕꯗ ꯊꯥꯗꯣꯛꯏ꯫ ꯕꯂꯤꯅ, "ꯔꯥꯕꯣꯟ, ꯆꯣ, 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 ꯅꯪꯒꯤ ꯑꯅꯤꯡ ꯑꯄꯥꯝꯕ ꯊꯕꯛꯇ ꯑꯩ ꯃꯇꯨꯡ ꯑꯃꯨꯛ ꯍꯟꯅ ꯌꯦꯠꯂꯔꯣꯏ꯫ ꯃꯇꯨꯡꯗꯤ ꯂꯥꯟꯖꯗꯕ, ꯙꯔꯃ ꯀꯥꯏꯗꯕ, ꯏꯁꯣꯔꯒꯤ ꯚꯛꯇꯤꯗ ꯄꯨꯛꯅꯤꯡ ꯆꯪꯖꯔꯤꯕ ꯃꯤ ꯃꯍꯥꯛ, ꯂꯥꯏ ꯃꯍꯥꯛ, ꯔꯥꯏꯈꯦꯁ ꯃꯍꯥꯛ ꯑꯗꯨꯒꯤ ꯃꯐꯝꯗ ꯑꯃꯨꯛ ꯍꯟꯅ ꯅꯪ ꯈꯛ ꯅꯤꯟꯗꯥ ꯇꯧꯔꯨꯅꯨꯀꯣ ꯔꯥꯕꯣꯟ꯫ ꯁꯦ, ꯅꯪꯒꯤ ꯅꯤꯡꯇꯝꯕꯗꯣ ꯑꯩꯅ ꯄꯤꯔꯕꯅꯤ, ꯆꯠꯂꯣ꯫" ꯔꯥꯕꯣꯟ ꯕꯂꯤꯒꯤ ꯃꯐꯝ ꯑꯗꯨꯗꯒꯤ, "ꯑꯣ, ꯑꯗꯨꯗꯤ ꯑꯩ ꯆꯠꯆꯔꯦ" ꯍꯥꯏꯗꯅ ꯍꯥꯏꯗꯣꯛꯂꯛꯑꯦꯅꯦ꯫ ꯏꯀꯥꯏꯕ ꯃꯆꯦꯠ ꯑꯃ ꯌꯥꯎꯖꯥ ꯅꯠꯇꯦ ꯔꯥꯕꯣꯟꯁꯤ꯫ ꯊꯣꯛꯂꯛꯑꯦ, ꯊꯣꯛꯂꯛꯄꯒ ꯃꯥꯒꯤ ꯂꯩꯔꯤꯕ ꯇꯦꯡꯒꯣꯟ ꯄꯨꯝꯅꯃꯛ ꯑꯗꯣ ꯔꯥꯕꯣꯟꯅ ꯀꯧꯈꯠꯂꯦ꯫ ꯄꯨꯂꯞ ꯑꯣꯏꯅ ꯔꯥꯕꯣꯟꯒꯤ ꯃꯥꯡ ꯑꯗꯨꯗ ꯊꯨꯡꯉꯔꯦ꯫ ꯁꯤꯗꯒꯤ ꯔꯥꯕꯣꯟ ꯃꯥꯒꯤ ꯔꯣꯠꯀꯤ ꯐꯝꯕꯥꯛ ꯊꯛ ꯑꯗꯨꯗ ꯀꯥꯈꯠꯇꯅ ꯃꯥꯒꯤ ꯇꯦꯡꯒꯣꯜ ꯂꯣꯏꯅꯔꯒ ꯑꯃꯨꯛꯀ ꯍꯟꯅ ꯑꯩꯈꯣꯏꯒꯤ ꯕꯤꯖꯣꯏ ꯖꯇ꯭ꯔꯥ ꯍꯧꯔꯁꯦ ꯍꯥꯏꯗꯅ ꯑꯉꯛꯄ ꯐꯪꯅ ꯇꯦꯡꯒꯣꯜ ꯂꯣꯏꯅꯔꯒ ꯌꯩꯕꯒ ꯊꯤꯟꯕꯒ ꯂꯥꯎꯕꯒ ꯅꯥꯅꯥ ꯖꯟꯇꯔ ꯃꯈꯜ ꯀꯌꯥꯒ ꯂꯣꯏꯅꯅ ꯔꯥꯕꯣꯟ ꯇꯦꯡꯒꯣꯟꯁꯤ ꯄꯇꯥꯜ ꯂꯣꯛ ꯑꯗꯨꯒꯤ ꯃꯅꯨꯡꯗꯒꯤ ꯁꯥꯔ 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 ꯍꯥꯏꯒꯠꯂꯛ ꯑꯋꯥꯡꯕ ꯑꯀꯥꯁꯇ ꯃꯇꯤꯛ ꯃꯒꯨꯟ ꯂꯩꯔꯕ ꯅꯤꯄꯥ ꯑꯃ, ꯏꯕꯦꯝꯃ ꯃꯁꯛ ꯃꯇꯧ ꯐꯖꯈ꯭ꯔꯕꯤ ꯀꯩꯅ꯭ꯌꯥ 700 ꯑꯃꯅ ꯃꯥꯕꯨ ꯅꯤꯡꯊꯤꯅ ꯅꯨꯡꯁꯤꯅ ꯊꯧꯒꯜ ꯑꯣꯏꯔꯒ ꯐꯖꯈ꯭ꯔꯕ ꯕꯤꯃꯥꯟ ꯗꯣꯂꯥꯏ ꯑꯃꯒꯤ ꯊꯛꯇ ꯇꯣꯡꯉꯒ ꯑꯋꯥꯡꯕ ꯑꯇꯤꯌꯥꯗ ꯄꯥꯏꯔꯒ ꯆꯠꯄꯁꯤ ꯎꯏ꯫ ꯃꯗꯨ ꯍꯦꯛ ꯎꯕ ꯃꯤꯀꯨꯞꯇ ꯔꯥꯕꯣꯟꯒꯤ ꯄꯨꯛꯅꯤꯡꯗ, "ꯑꯣ, ꯀꯅꯥꯅꯣ? ꯃꯒꯨꯟ ꯌꯥꯝ ꯂꯩꯔ ꯃꯥꯜꯂꯤꯅꯦ꯫ ꯃꯥꯅ ꯗꯣꯂꯥꯏ ꯊꯛ ꯑꯁꯤꯗ ꯇꯣꯡꯉꯒ ꯏꯕꯦꯝꯃ ꯃꯌꯥꯝꯁꯤꯅ ꯃꯥꯒꯤ ꯃꯇꯤꯛ ꯃꯒꯨꯟꯕꯨ ꯁꯩꯊꯥꯔꯗꯅ ꯃꯥꯕꯨ ꯊꯧꯒꯜꯂꯗꯅ ꯅꯣꯡꯗꯣꯟꯗ ꯄꯥꯏꯔꯒ ꯆꯠꯂꯤꯕꯁꯤ꯫ ꯆꯠꯂꯨ, ꯃꯩ ꯃꯥꯏꯀꯩ ꯁꯣꯝꯗ꯫ ꯅꯤꯄꯥꯁꯤ ꯂꯥꯟ ꯇꯧꯒꯦ, ꯃꯥꯏꯊꯤꯕ ꯄꯤꯒꯦ, ꯃꯇꯤꯛ ꯀꯌꯥ ꯂꯩꯕ ꯅꯤꯄꯥꯅꯣ ꯑꯔꯦꯞꯄ ꯈꯪꯒꯦꯁꯦ, ꯔꯣꯠꯄꯨ ꯊꯧ꯫ ꯃꯩꯁꯥꯔꯊꯤꯅ ꯔꯥꯖꯥ ꯐꯅꯤ ꯍꯥꯏꯗꯅ ꯕ꯭ꯔꯍ꯭ꯃꯥꯅ ꯄꯤꯕ ꯑꯃꯥꯡ ꯑꯇꯥ ꯂꯩꯇ꯭ꯔꯕ ꯃꯥꯒꯤ ꯔꯣꯠ ꯑꯗꯣ ꯇꯣꯡꯉꯒ ꯅꯣꯡꯃꯗꯣꯟꯁꯨꯅ ꯑꯀꯥꯁꯀꯤ ꯃꯥꯏꯀꯩꯗ ꯆꯠꯂꯤꯕ ꯅꯤꯄꯥ ꯑꯗꯨꯒꯤ ꯇꯨꯡ ꯇꯝꯅ ꯔꯥꯕꯣꯟ ꯃꯥꯒꯤ ꯇꯦꯡꯒꯣꯟꯅ ꯖꯤꯔ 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 ꯇꯥꯟꯅꯔꯛ ꯌꯧꯔꯛꯑꯦ꯫ ꯅꯤꯄꯥꯗꯨꯒꯤ ꯃꯥꯡ ꯑꯗꯨꯗ ꯐꯩꯅ ꯊꯜꯂꯒ ꯍꯥꯏ, "ꯉꯥꯏꯈꯣ, ꯆꯠꯈꯤꯕ ꯌꯥꯔꯣꯏ꯫ ꯀꯗꯥꯏꯗꯅꯣ ꯅꯪ ꯆꯠꯂꯤꯕꯁꯦ?" ꯅꯤꯄꯥꯗꯨꯅ ꯃꯣꯃꯣꯟ ꯅꯣꯛꯑꯦ ꯍꯥꯏꯔꯒ ꯃꯥꯁꯨ ꯍꯥꯏ, "ꯂꯥꯛꯏꯕ ꯅꯪ ꯀꯅꯥꯅꯣ, ꯀꯔꯤꯒꯤꯅꯣ ꯑꯩꯅ ꯆꯠꯄ ꯂꯝꯕꯤꯒꯤ ꯃꯥꯡꯗ ꯅꯪꯅ ꯆꯠꯈꯤꯕ ꯌꯥꯔꯣꯏ ꯍꯥꯏꯅ ꯊꯠꯂꯒ ꯂꯦꯞꯄꯤꯕꯗꯤ? ꯍꯥꯏꯌꯨ, ꯅꯪ ꯀꯅꯥꯅꯣ? ꯑꯩꯕꯨ ꯊꯤꯡꯕ ꯀꯔꯤ ꯃꯔꯝ?" ꯔꯥꯕꯣꯟ, "ꯑꯩꯅꯤ ꯂꯪꯀꯥꯒꯤ ꯅꯤꯡꯊꯧ ꯔꯥꯕꯣꯟ꯫ ꯃꯔꯣꯜ ꯑꯍꯨꯝꯁꯦ ꯑꯩꯒꯤ ꯄꯥꯝꯕꯣꯝꯒꯤ ꯃꯈꯥꯗ ꯊꯝꯒꯦ ꯍꯥꯏꯗꯅ ꯕꯤꯖꯣꯏ ꯆꯠꯂꯤ꯫ ꯑꯗꯨꯅ ꯅꯪꯅ ꯑꯩꯃꯛꯀꯤ ꯃꯥꯡ ꯑꯁꯤꯗ ꯅꯥꯄꯟꯒ ꯂꯣꯏꯅꯅ ꯏꯕꯦꯝꯃ ꯃꯌꯥꯝꯁꯤꯒꯤ ꯅꯣꯡꯃꯗꯣꯟ ꯊꯛꯇ ꯅꯪꯒꯤ ꯀꯔꯤ ꯅꯇꯤꯛ ꯂꯩꯔꯗꯅ?" ꯅꯤꯄꯥꯗꯨꯅ ꯅꯣꯃꯣꯟ ꯅꯣꯛꯑꯦ ꯍꯥꯏꯔꯒ, "ꯅꯠꯇꯦ, ꯅꯠꯇꯦ ꯔꯥꯕꯣꯟ, ꯅꯪꯅ ꯑꯩꯒꯤ ꯃꯥꯡꯗ ꯂꯥꯟꯒꯤꯗꯃꯛ ꯁꯤꯡꯅꯔꯔꯤꯕ ꯏꯐꯝꯗ ꯍꯥꯏꯔꯔꯤꯕ ꯋꯥꯁꯦ ꯑꯩ ꯅꯪꯒ ꯂꯥꯟ ꯄꯥꯔꯔꯣꯏꯍꯦ꯫ ꯑꯩ ꯄ꯭ꯔꯤꯊꯤꯕꯤꯗ ꯂꯩꯔꯤꯉꯩꯒꯤ ꯃꯇꯝꯗ ꯑꯩꯕꯨ ꯉꯝꯕꯤꯅꯕ ꯄ꯭ꯔꯤꯊꯤꯕꯤ ꯅꯤꯡꯊꯧ ꯀꯅꯥꯝꯇ ꯂꯩꯈꯤꯗꯦꯀꯣ꯫ ꯏꯄꯥꯝꯕꯣꯝꯅ ꯄ꯭ꯔꯤꯊꯤꯕꯤ ꯃꯄꯨꯝꯁꯦ ꯉꯝꯅ ꯏꯄꯥꯝꯕꯣꯝꯒꯤ ꯃꯈꯥꯗ ꯁꯥꯁꯣꯟ ꯑꯣꯏꯔꯒ ꯂꯩꯔꯝꯕ ꯄꯨꯔꯕ ꯃꯨꯅꯤ ꯍꯥꯏꯅ ꯀꯧꯕ ꯅꯤꯡꯊꯧꯗꯨ ꯑꯩꯅꯤ꯫ ꯑꯩꯅ ꯇꯧꯔꯝꯕ ꯄ꯭ꯔꯤꯊꯤꯕꯤꯗ ꯗꯥꯟ, ꯙꯔꯃ, ꯕ꯭ꯔꯇ, ꯇꯄꯩꯁ꯭ꯌꯥ, ꯖꯥꯒ, ꯖꯩ ꯃꯌꯥꯝ ꯑꯗꯨꯒꯤ ꯁꯐꯂꯇꯥꯅ ꯉꯁꯤꯗꯤ ꯄ꯭ꯔꯤꯊꯤꯕꯤ ꯇꯥꯏꯕꯪꯄꯥꯟꯒꯤ ꯂꯤꯂꯥ ꯑꯗꯨ ꯂꯣꯏꯔꯗꯅ ꯑꯩꯒꯤ ꯇꯥꯏꯕꯪꯒꯤ ꯍꯛꯆꯥꯡ ꯑꯗꯨꯃꯛ ꯊꯥꯗꯣꯛꯄ ꯂꯩꯇꯅ ꯆꯪꯅ ꯑꯩ ꯁꯔꯒꯒꯤ ꯃꯥꯏꯀꯩꯗ ꯑꯩꯒꯤ ꯃꯍꯥꯔꯥꯅꯤꯁꯤꯡ ꯑꯁꯤꯒ ꯂꯣꯏꯅꯅ ꯑꯩꯁꯦ ꯆꯠꯂꯕꯅꯤ꯫ ꯃꯔꯝ ꯑꯗꯨꯅ ꯁꯦ, ꯅꯪꯒ ꯑꯣꯟꯁꯤꯟꯅꯔꯒ ꯍꯧꯖꯤꯛꯇꯤ ꯑꯩ ꯂꯥꯟ ꯄꯥꯕꯒꯤ ꯃꯇꯝꯗꯣ ꯅꯠꯇ꯭ꯔꯦ꯫ ꯄ꯭ꯔꯤꯊꯤꯕꯤꯒꯤ ꯔꯥꯖꯚꯣꯒ ꯑꯩ ꯄꯥꯝꯗ꯭ꯔꯦ꯫ ꯀꯅꯥꯝꯇꯒ ꯌꯦꯛꯅꯅꯤꯡꯗ꯭ꯔꯦꯀꯣ꯫ ꯅꯪꯅ ꯂꯥꯟ ꯌꯥꯝ ꯄꯥꯝꯃꯒꯗꯤ ꯁꯠ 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 ꯄ꯭ꯔꯤꯊꯤꯕꯤꯁꯤꯗ ꯑꯊꯣꯏꯕ ꯃꯟꯙꯥꯇꯥ ꯍꯥꯏꯅ ꯀꯧꯕ ꯅꯤꯡꯊꯧꯗꯣ ꯃꯥ ꯄꯥꯜꯂꯤꯕꯅꯤ꯫ ꯁꯦ, ꯃꯟꯙꯥꯇꯥꯗꯣ ꯍꯧꯖꯤꯛꯇꯤ ꯃꯔꯩꯕꯥꯛꯀꯤ ꯃꯅꯨꯡꯗ ꯂꯩꯇꯦ꯫ ꯃꯥ ꯍꯧꯖꯤꯛ ꯑꯋꯥꯡ ꯊꯪꯕ ꯃꯥꯏꯀꯩꯔꯣꯝꯗ ꯂꯥꯟꯒꯤ ꯆꯠꯈꯤꯕꯅꯤ꯫ ꯃꯥꯒꯤ ꯂꯥꯟꯗꯣ ꯃꯗꯨꯅ ꯍꯜꯂꯛꯄ ꯃꯇꯝꯗꯁꯦ ꯃꯥꯡꯗ ꯎꯔꯤꯕ ꯆꯤꯡꯖꯥꯎꯁꯦ, ꯁꯤꯁꯤꯗ ꯅꯪ ꯂꯦꯞꯄꯒ ꯉꯥꯏꯌꯨ꯫ ꯃꯥ ꯁꯣꯏꯗꯅ ꯃꯐꯝꯁꯤꯗ ꯍꯜꯂꯛꯀꯅꯤ꯫ ꯁꯦ, ꯃꯥꯒꯤ ꯆꯠꯂꯨꯕꯒꯤ ꯍꯜꯂꯛꯄꯒꯤ ꯂꯝꯕꯤꯅꯤ꯫ ꯃꯥꯒ ꯂꯣꯏꯅꯅ ꯅꯈꯣꯏ ꯑꯅꯤ ꯂꯝꯕꯥꯁꯨ ꯆꯥꯅꯅꯤ꯫ ꯂꯝꯕꯥ ꯄꯥꯔꯒ ꯂꯩꯍꯧꯔꯣ꯫ ꯑꯩꯗꯤ ꯁꯪꯁꯥꯔꯒꯤ ꯂꯤꯂꯥꯁꯦ ꯊꯥꯗꯣꯛꯇꯅ ꯁꯔꯒꯒꯤ ꯃꯥꯏꯀꯩꯗ ꯆꯠꯄ ꯈꯣꯡꯐꯝꯅꯤ꯫ ꯑꯩ ꯀꯅꯥꯝꯇꯒ ꯌꯦꯛꯅꯔꯔꯣꯏꯀꯣ ꯔꯥꯕꯣꯟ꯫ ꯁꯦ, ꯅꯪ ꯂꯩꯍꯧꯔꯣ, ꯑꯩ ꯆꯠꯂꯒꯦ, ꯂꯝꯕꯤ ꯊꯥꯎ꯫ ꯔꯥꯕꯣꯟ ꯋꯥꯐꯝꯁꯤ ꯇꯥꯔꯕꯗ, "ꯑꯣ, ꯅꯪꯒꯤ ꯃꯤꯡꯁꯤ ꯃꯍꯧꯁꯥ ꯏꯄꯥ ꯏꯄꯨꯅ ꯍꯥꯏꯅꯕꯗ ꯑꯩ ꯇꯥꯈꯤ꯫ ꯑꯣ, ꯐꯔꯦ꯫ ꯅꯪ ꯙꯔꯃ ꯂꯩꯕꯅꯤ, ꯀꯅꯥꯝ ꯌꯦꯛꯅꯔꯔꯣꯏ, ꯁꯔꯒꯒꯤ ꯃꯥꯏꯀꯩꯔꯣꯝ ꯆꯠꯂꯒꯦꯅ ꯍꯥꯏꯔꯕꯅꯤꯅ ꯁꯦ ꯅꯪꯕꯨ ꯑꯣꯏꯅ ꯊꯥꯗꯣꯛꯑꯦ꯫ ꯅꯪꯅ ꯍꯥꯏꯔꯤꯕ ꯃꯥꯟꯙꯥꯇꯥꯁꯤ ꯖꯒꯥꯁꯤꯗ ꯁꯣꯏꯗꯅ ꯂꯥꯛꯇꯤ ꯂꯥꯛꯀꯅꯤꯀꯣ?" "ꯁꯣꯏꯗꯅ ꯂꯥꯛꯀꯅꯤ ꯔꯥꯕꯣꯟ꯫ ꯁꯦ, ꯃꯥ ꯂꯥꯛꯑꯒ ꯂꯥꯟꯒꯤ ꯂꯝꯕꯥꯗꯣ ꯃꯇꯤꯛ ꯆꯥꯅ ꯄꯥꯍꯧꯔꯣ, ꯑꯩ ꯆꯠꯂꯦ" ꯍꯥꯏꯔꯝꯃꯒ ꯔꯥꯕꯣꯟ ꯕꯤꯗꯥꯏ ꯑꯣꯏꯔꯝꯃꯒ ꯄꯨꯔꯕ ꯃꯨꯅꯤ ꯃꯥꯒꯤ ꯏꯕꯦꯝꯃ ꯃꯌꯥꯝ ꯑꯗꯨꯒ ꯂꯣꯏꯅꯅ ꯁꯔꯒꯒꯤ ꯃꯥꯏꯀꯩ ꯇꯝꯅ ꯂꯦꯡꯈ꯭ꯔꯦ꯫ ꯁꯤꯗꯒꯤ ꯔꯥꯕꯣꯟ ꯃꯥꯒꯤ ꯇꯦꯡꯒꯣꯟꯒ ꯂꯣꯏꯅꯅ ꯍꯥꯏꯊꯔꯛꯇꯨꯅ ꯆꯥꯎꯔꯕ ꯆꯤꯡꯖꯥꯎꯗꯨꯒꯤ ꯆꯤꯡꯌꯥꯡ ꯊꯛ ꯑꯗꯨꯗ ꯃꯟꯙꯥꯇꯥ ꯂꯥꯛꯄ ꯉꯥꯏꯔꯒ ꯂꯩ꯫ ꯀꯨꯏꯗꯅ ꯉꯥꯏꯔꯤꯕ ꯃꯐꯝ ꯑꯗꯨꯃꯛꯇꯗ ꯃꯟꯙꯥꯇꯥꯁꯤ ꯃꯥꯒꯤ ꯇꯦꯡꯒꯣꯟ ꯌꯥꯝꯈ꯭ꯔꯕꯒ ꯂꯣꯏꯅꯗꯅ ꯑꯋꯥꯡ ꯃꯥꯏꯀꯩ ꯕꯤꯖꯣꯏ ꯉꯝꯃꯦ ꯍꯥꯏꯗꯅ ꯖꯣꯏ ꯁꯤꯡꯍꯅꯥꯗ ꯂꯥꯎ ꯍꯥꯏꯒꯠꯂꯛꯏ꯫ ꯃꯐꯝꯗꯨ ꯍꯦꯛ ꯌꯧꯔꯛꯄꯗ ꯔꯥꯕꯣꯟꯅ ꯐꯩꯅ ꯊꯜꯂꯒ ꯍꯥꯏ, "ꯉꯥꯏꯈꯣ, ꯅꯪꯂꯥ ꯖꯒꯠ ꯕꯤꯖꯣꯏ ꯉꯝꯕ? ꯉꯁꯤꯗꯤ ꯅꯃꯥꯡꯗ ꯂꯦꯞꯄꯤꯕ ꯑꯩ ꯂꯪꯀꯥꯒꯤ ꯅꯤꯡꯊꯧ ꯔꯥꯕꯣꯟ, ꯅꯤꯡꯒꯗꯕ ꯅꯤꯡꯉꯣ, ꯁꯣꯟꯒꯗꯕ ꯁꯣꯜꯂꯣ, ꯑꯩꯁꯨ ꯃꯔꯣꯜ ꯑꯍꯨꯝ ꯕꯤꯖꯣꯏ ꯉꯝꯒꯦ ꯍꯥꯏꯅ ꯂꯥꯛꯏꯕꯅꯤ꯫ ꯁꯦ, ꯑꯩ ꯈꯨꯠꯂꯥꯏ ꯄꯥꯏꯔꯦꯍꯦ꯫" ꯃꯟꯙꯥꯇꯥ ꯀꯅꯥꯅꯣ ꯂꯥꯎꯔꯤꯕꯁꯦ? ꯔꯥꯕꯣꯟꯅ ꯃꯥꯒꯤ ꯇꯦꯡꯒꯣꯜ ꯂꯣꯏꯅꯔꯒ ꯃꯥꯡ ꯑꯗꯨꯗ ꯂꯦꯞꯄ ꯄꯩꯅ ꯊꯠꯂꯒ ꯂꯥꯎꯔꯝꯕꯗꯨ ꯍꯦꯛ ꯇꯥꯕꯗ, "ꯑꯣ, ꯔꯥꯋꯟ, ꯑꯩ ꯅꯪꯒꯤ ꯅꯒꯨꯟ ꯑꯃꯗꯤ ꯍꯥꯏꯐꯦꯠ ꯇꯥꯈ꯭ꯔꯦꯍꯦ꯫ ꯅꯪ ꯈꯠꯅꯕ ꯌꯥꯝ ꯄꯥꯝꯕ, ꯅꯄꯥꯝꯕꯝ ꯆꯥꯎꯏ ꯍꯥꯏꯗꯅ ꯐꯨꯇꯥꯅꯤ ꯇꯧꯕ ꯅꯤꯡꯊꯧꯅꯤ ꯍꯥꯏꯕ ꯑꯩ ꯇꯥꯏ꯫ ꯁꯠ ꯁꯠ ꯁꯠ, ꯀꯥꯟꯅꯗꯦ ꯑꯔꯦꯝꯕꯗ꯫ ꯑꯗꯨꯏ ꯁꯔꯨꯛꯄꯨꯗꯤ ꯑꯩꯒꯤ ꯂꯝꯕꯤ ꯊꯥꯎ꯫ ꯅꯪꯁꯨ ꯅꯪꯒꯤ ꯆꯠꯀꯗꯕ ꯆꯠꯆꯈꯣ, ꯅꯠꯇ꯭ꯔꯒꯗꯤ ꯅꯪ ꯑꯔꯦꯝꯕꯗ ꯊꯋꯥꯏ ꯊꯥꯔꯔꯅꯤꯍꯦ꯫" ꯔꯥꯕꯣꯟꯅ, "ꯀꯔꯤ? ꯄ꯭ꯔꯤꯊꯤꯕꯤꯁꯤꯒꯤ ꯃꯄꯨ ꯑꯩꯅꯤ, ꯄꯥꯇꯥꯟꯒꯤ ꯃꯄꯨꯁꯨ ꯑꯩꯅꯤ, ꯁꯔꯒꯒꯤ ꯃꯄꯨꯁꯨ ꯑꯩꯅꯤ, ꯃꯔꯣꯜ ꯑꯍꯨꯝꯁꯤꯒꯤ ꯃꯄꯨ ꯑꯣꯏꯒꯗꯧꯔꯤꯕ ꯑꯩꯕꯨ ꯅꯪꯒꯨꯝꯕꯒꯤ ꯑꯙꯤꯀꯥꯔ ꯃꯈꯥꯗ ꯑꯩꯅ ꯍꯦꯛꯇ ꯅꯪꯕꯨ ꯊꯥꯗꯣꯛꯑꯒ ꯆꯠꯀꯗ꯭ꯔꯅꯦ? ꯅꯪꯅ ꯉꯝꯃꯦ ꯑꯩꯕꯨ ꯑꯋꯥꯕ ꯄꯤꯌꯨ, ꯑꯩꯅ ꯉꯝꯃꯦ ꯅꯪꯕꯨ ꯑꯋꯥꯕ ꯄꯤꯕ꯫ ꯑꯩꯅ ꯉꯝꯃꯦꯗꯅ ꯅꯪ ꯑꯩꯒꯤ ꯏꯈꯥ ꯄꯣꯟꯕ, ꯅꯪꯅ ꯉꯝꯃꯦꯗꯅ ꯅꯈꯥ ꯑꯩꯅ ꯄꯣꯟꯕ꯫ ꯁꯦ, ꯑꯩ ꯈꯨꯠꯂꯥꯏ ꯄꯥꯏꯔꯦ" ꯍꯥꯏꯔꯝꯃꯒ ꯔꯥꯕꯣꯟꯁꯦ ꯃꯈꯨꯠ 10ꯗꯨꯗ ꯂꯤꯔꯨꯡ 10 ꯄꯥꯏꯔꯒ, ꯃꯈꯨꯠ 10ꯗꯨꯅ ꯇꯦꯟꯗꯣꯡꯗꯒꯤ ꯃꯆꯤꯟ ꯄꯥꯔꯕ ꯇꯦꯟ ꯂꯧꯔ ꯂꯧꯔꯒ ꯃꯟꯙꯥꯇꯥ ꯂꯩꯕ ꯃꯥꯏꯀꯩ ꯑꯣꯜꯂꯒ ꯐ꯭ꯔꯥꯡ, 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 ꯐ꯭ꯔꯥꯡ꯫ ꯑꯃꯔꯊ ꯁꯃꯔꯊ ꯏꯟꯗ꯭ꯔꯖꯥꯟ ꯄꯗꯃꯖꯥꯟ ꯀꯥꯂ ꯍꯨꯇ ꯁꯣꯅ ꯁꯤꯡꯍ ꯗꯠꯇ ꯕ꯭ꯔꯖ ꯗꯠꯇ ꯕꯥꯅ ꯕꯤꯔꯨ ꯆꯣꯅ ꯗꯟꯗ ꯏꯁꯤꯀꯥꯔꯤ ꯒꯣꯃꯨꯘꯧ ꯒꯤꯔꯙꯤ ꯈꯙꯥꯔꯥꯋꯥꯟ ꯅꯥꯔꯥꯋꯥꯟ ꯆꯟꯗ꯭ꯔꯋꯥꯟ ꯁꯨꯔꯖꯋꯥꯟ ꯇꯥꯔꯥꯄꯥꯁ ꯅꯥꯒꯄꯥꯁ ꯇꯣꯃꯣꯔ ꯃꯣꯁꯣꯟ ꯚ꯭ꯔꯤꯡꯒꯤ ꯍꯥꯏꯗꯅ ꯂꯩꯔꯤꯕ ꯇꯦꯟꯌꯥꯝ ꯄꯨꯝꯅꯃꯛ ꯑꯗꯨ ꯂꯣꯟꯅ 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 ꯀꯦꯔ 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 ꯊꯛ! ꯃꯟꯙꯥꯇꯥꯅ, ꯑꯁ, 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 ꯂꯥꯟ ꯇꯧꯔꯣꯏ ꯀꯥꯟꯅꯗꯦ ꯍꯟꯗꯣꯛꯎꯅ ꯏꯃꯥꯡ ꯂꯦꯞꯄꯅꯣꯏꯅ ꯍꯥꯏꯔꯕꯁꯤꯃꯛꯇꯗꯤ ꯄꯥꯄꯤ ꯂꯩꯔꯝꯃꯣ ꯅꯪ ꯈꯪꯉꯣꯏꯗ꯭ꯔꯗꯣ ꯑꯩꯅ ꯃꯥꯅ ꯊꯥꯔꯛꯂꯤꯕ ꯇꯦꯟ ꯃꯌꯥꯝ ꯑꯗꯨ ꯅꯥꯀꯟꯗꯒꯤ ꯇꯥꯡꯒꯤ ꯑꯩꯅ ꯀꯧꯕ ꯁꯅꯥꯅ ꯁꯥꯕ ꯈꯨꯠꯂꯥꯏ ꯇꯥꯎ ꯄꯥꯏꯈꯠꯂꯒ ꯂꯥꯛꯇ ꯂꯪꯉꯛꯄꯗ ꯔꯥꯕꯣꯟꯅ ꯊꯥꯔꯛꯂꯤꯕ ꯇꯦꯟ ꯃꯌꯥꯝ ꯀꯛꯇꯅ ꯆꯥꯛ ꯊꯦꯛꯇꯅ ꯃꯥꯡꯍꯜꯂꯝꯃꯒ ꯍꯥꯏꯖꯤꯜꯂꯛꯇꯅ ꯔꯥꯕꯣꯟꯒꯤ ꯊꯥꯖꯤꯜ ꯑꯗꯨꯗ ꯊꯥꯡ ꯍꯦꯛ ꯊꯥꯕ꯫ ꯔꯥꯕꯣꯟ ꯒ꯭ꯌꯥꯟ ꯌꯥꯎꯗꯅ ꯃꯥꯒꯤ ꯔꯣꯠ ꯐꯝꯕꯥꯛ ꯊꯛ ꯑꯗꯨꯗ ꯕꯝ! ꯂꯩꯔꯤꯕ ꯇꯦꯡꯒꯣꯟ ꯃꯌꯥꯝ ꯔꯥꯕꯣꯟꯅ ꯇꯨꯈ꯭ꯔꯕꯗ ꯍꯥꯍꯥꯀꯥꯔ ꯂꯥꯎꯅꯔꯛꯏ, "ꯃꯥꯡꯉꯤ, ꯃꯥꯡꯉꯤ!" ꯂꯩꯔꯤꯉꯩ ꯁꯣꯝꯗꯒꯤ ꯃꯥꯟꯙꯥꯇꯥꯅ ꯈꯨꯠꯂꯥꯏ ꯃꯈꯜ ꯃꯈꯜ ꯂꯧꯔꯒ ꯔꯥꯕꯣꯟꯒꯤ ꯌꯥꯝꯈ꯭ꯔꯕ ꯇꯦꯡꯒꯣꯟ ꯄꯨꯝꯅꯃꯛ ꯑꯗꯨꯒꯤ ꯊꯛ ꯑꯗꯨꯗ ꯊꯥꯔꯛꯄ ꯈꯨꯠꯂꯥꯏ ꯃꯌꯥꯝ, ꯇꯦꯡꯒꯣꯟ ꯃꯌꯥꯝ ꯍꯩꯉꯝ ꯁꯤꯡꯉꯝ ꯃꯔꯛꯇꯒꯤ ꯄ꯭ꯔꯣꯛ, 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 ꯇꯦꯡꯒꯣꯟ ꯃꯌꯥꯝ ꯍꯥꯍꯥꯀꯥꯔ ꯂꯥꯎꯅꯔꯒ ꯀꯥꯏ ꯀꯥꯏꯗꯅ ꯆꯦꯟꯅꯔꯛꯄ, ꯀꯅꯥꯒꯤꯅ ꯃꯉꯛ ꯀꯛꯂꯛꯏ, ꯀꯅꯥꯒꯤꯅ ꯃꯈ꯭ꯋꯥꯡ ꯀꯛꯂꯛꯑꯦ, ꯀꯅꯥꯒꯤꯅ ꯃꯄꯥꯝꯕꯣꯡ, ꯀꯅꯥꯒꯤꯅ ꯃꯈꯣꯡ ꯀꯛꯂꯛꯄ, ꯇꯦꯡꯒꯣꯟ ꯍꯩꯉꯝ ꯁꯤꯡꯉꯝꯗꯅ ꯃꯥꯏ ꯑꯣꯜꯂꯒ ꯆꯦꯟꯅꯔꯛꯄ, ꯉꯥꯛꯎꯕ, ꯊꯤꯡꯉꯨꯕ, ꯀꯛꯎꯕ ꯑꯃꯠꯇ ꯉꯝꯈꯤꯗ꯭ꯔꯦ꯫ ꯃꯇꯥꯡ ꯁꯤꯗ ꯃꯥꯟꯙꯥꯇꯥꯅ ꯈꯥꯛꯅ ꯈꯥꯛꯅ ꯅꯣꯛꯑꯒ ꯂꯤꯟꯗꯥꯗꯨꯅꯁꯨ ꯏꯐꯝꯗ ꯂꯥꯟꯒꯤꯗꯃꯛ ꯁꯤꯡꯅꯔꯔꯦ꯫ ꯂꯠꯀꯛ ꯂꯦꯞꯄꯒ ꯌꯦꯡ ꯂꯩꯔꯤꯉꯩ ꯔꯥꯕꯣꯟ ꯃꯥꯒꯤꯗꯤ ꯕ꯭ꯔꯍ꯭ꯃꯥꯅ ꯄꯤꯕ ꯕꯣꯔ ꯂꯩꯕꯅꯤꯅ ꯉꯥꯏꯍꯥꯛꯇꯪ ꯒ꯭ꯌꯥꯟ ꯃꯥꯡ ꯋꯥꯟꯊꯔꯨꯔꯒ ꯑꯃꯨꯛ ꯇꯞꯅ ꯒ꯭ꯌꯥꯟ ꯂꯥꯛꯑꯦ, ꯃꯤꯠ ꯄꯥꯡꯉꯛꯏ꯫ ꯃꯤꯠ ꯄꯥꯡꯉꯛꯄꯒ ꯔꯥꯕꯣꯟ ꯄꯨꯡꯍꯦꯛꯇ ꯍꯧꯒꯠꯂꯒ ꯑꯉꯛꯄ ꯐꯪꯅ ꯃꯥꯒꯤ ꯇꯦꯟꯗꯣꯡ ꯑꯗꯨꯗꯒꯤ ꯃꯩꯒꯤ ꯇꯦꯜ ꯂꯧꯔꯒ ꯖꯂꯥꯠꯀꯥꯔ ꯑꯣꯏꯅ ꯐꯔꯪ ꯊꯥꯗꯣꯛꯂꯛꯄꯗ ꯃꯩ ꯇꯥꯅ ꯉꯔꯪ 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 ꯃꯥꯟꯙꯥꯇꯥꯒꯤ ꯇꯦꯡꯒꯣꯜ ꯃꯥꯏꯀꯩ ꯑꯣꯜꯂꯒ ꯆꯥꯎꯔꯕ ꯃꯩꯕꯨꯜ ꯃꯩꯖꯥꯎ ꯑꯃꯅ ꯄꯥꯛꯇꯛꯅꯅ ꯉꯪꯂꯥꯎ ꯈꯣꯡꯉꯒ ꯆꯥꯛꯑꯒ ꯄꯥꯏꯔꯛꯏ꯫ ꯃꯇꯧꯗꯨ ꯎꯔꯕꯗ ꯃꯥꯟꯙꯥꯇꯥꯅ, "ꯑꯣ, ꯄꯥꯄꯤ, ꯅꯪ ꯃꯇꯣꯏ ꯅꯔꯥꯏꯗꯅ ꯃꯥꯒꯤ ꯇꯦꯟꯗꯣꯡꯗ ꯌꯥꯎꯔꯤꯕ ꯄꯥꯁꯨꯄꯠ ꯍꯥꯏꯅ ꯀꯧꯕ ꯇꯦꯜ ꯑꯗꯨ ꯊꯒꯦꯛꯇ ꯂꯧꯔꯒ ꯂꯤꯔꯤ ꯇꯦꯡꯒꯥ ꯆꯠꯂꯒ ꯐꯔꯪ ꯊꯥꯗꯣꯛꯂꯛꯄ ꯇꯦꯟꯅ ꯇꯥꯡ ꯊꯛ ꯂꯩꯇꯅ ꯄꯥꯏꯔꯛꯄꯗ ꯔꯥꯕꯣꯟꯅ ꯊꯥꯔꯛꯏꯕ ꯃꯩꯒꯤ ꯇꯦꯟ ꯄꯨꯝꯅꯃꯛꯁꯤꯡ ꯑꯗꯨ ꯊꯧꯔꯕ ꯄꯥꯁꯨꯄꯠ ꯑꯁꯇ꯭ꯔꯒꯤ ꯃꯥꯡ ꯑꯗꯨꯗ ꯆꯧ ꯃꯨꯠꯈꯤꯕꯅꯤ꯫ ꯃꯩꯒꯤ ꯃꯐꯝꯗ ꯏꯁꯤꯡꯅ ꯂꯥꯛꯑꯕꯗ ꯃꯩꯅ ꯑꯣꯏꯕ ꯃꯇꯧꯒꯨꯝ ꯄꯥꯁꯨꯄꯠꯀꯤ ꯁꯛꯇꯤꯗꯨꯅ ꯂꯥꯛꯈꯠꯈꯤꯗꯅ, ꯃꯩꯒꯤ ꯇꯦꯟꯁꯤ ꯏꯁꯤꯡꯗꯤ ꯅꯠꯇꯦ, ꯃꯇꯣꯝꯗ ꯃꯨꯠꯈ꯭ꯔꯒ ꯄꯥꯁꯨꯄꯠꯁꯤꯅ ꯉꯪꯉꯒ ꯔꯥꯕꯣꯟꯒꯤ ꯃꯥꯏꯀꯩ ꯇꯝꯅ ꯄꯥꯏꯔꯛꯄ꯫ ꯀꯅꯥꯝꯇꯅ ꯀꯛꯄꯤꯅꯕ ꯂꯩꯔꯔꯣꯏꯗꯧꯕ, ꯀꯛꯄ ꯌꯥꯗ꯭ꯔꯕ ꯄꯥꯁꯨꯄꯠ ꯈꯨꯠꯂꯥꯏꯒꯤ ꯃꯉꯥꯜꯅ ꯄꯥꯏꯔꯒ ꯂꯥꯛꯄ ꯁꯛꯇꯝꯁꯦ ꯀꯅꯥꯅ ꯎꯏ? ꯕ꯭ꯔꯍ꯭ꯃꯥ ꯎꯔꯦ꯫ ꯕ꯭ꯔꯍ꯭ꯃꯥꯅ ꯃꯥꯡꯉꯦ꯫ ꯁꯣꯏꯗꯅ ꯉꯁꯤꯒꯤ ꯅꯨꯃꯤꯠ ꯔꯥꯕꯣꯟ ꯑꯋꯥꯕꯗ ꯇꯥꯈꯤꯕ ꯇꯥꯔꯦ꯫ ꯀꯟꯗꯕ ꯌꯥꯗꯦꯅ ꯈꯨꯗꯛꯇ ꯕ꯭ꯔꯍ꯭ꯃꯥꯅ ꯚꯥꯔꯒꯚ ꯌꯦꯡꯉꯒ, "ꯚꯥꯔꯒꯚ, ꯊꯤꯜꯂꯦ, ꯍꯧꯖꯤꯛꯃꯛ ꯆꯠꯂꯣ ꯄ꯭ꯔꯤꯊꯤꯕꯤꯗ꯫ ꯀꯟꯕꯤꯔꯨꯗꯕ ꯇꯥꯔꯒꯗꯤ ꯁ꯭ꯔꯤꯁꯇꯤ ꯀꯥꯏꯈꯤꯕ ꯇꯥꯔꯦ, ꯑꯩꯒꯤ ꯋꯥꯏꯀ ꯃꯥꯡꯉꯕ ꯇꯥꯔꯦ꯫ ꯊꯤꯜꯂꯦ ꯚꯥꯔꯒꯚ!" ꯕ꯭ꯔꯍ꯭ꯃꯥꯒꯤ ꯌꯥꯊꯪ ꯐꯪꯕ ꯃꯤꯅ ꯀꯨꯞꯄꯒꯤ ꯃꯅꯨꯡ ꯍꯥꯏꯊꯔꯛꯇꯅ ꯃꯟꯙꯥꯇꯥꯒꯤ ꯃꯥꯡ ꯆꯞ ꯂꯦꯞꯄꯒ, "ꯍꯥꯏ ꯔꯥꯖꯥ ꯃꯟꯙꯥꯇꯥ, ꯑꯃꯨꯛꯇꯗꯤ ꯉꯥꯏꯈꯣ꯫" ꯃꯟꯙꯥꯇꯥꯅ ꯀꯅꯥꯅꯣ? ꯚꯥꯔꯒꯚ ꯎꯕꯃꯛꯇꯗ ꯈꯨꯠ ꯂꯣꯟꯅꯖꯔꯒ, "ꯅꯃꯣ ꯅꯃꯣ ꯃꯨꯅꯤ, ꯅꯔꯥꯏ ꯁꯣꯔꯣꯟ ꯈꯨꯔꯨꯝꯖꯔꯤ, ꯀꯔꯤ ꯑꯩꯒꯤ ꯊꯥꯖꯗꯅ ꯂꯥꯛꯂꯛꯁꯤꯅꯣ?" "ꯕꯨꯡꯉꯣ, ꯂꯥꯛꯏꯕ ꯑꯩ ꯕ꯭ꯔꯍ꯭ꯃꯥ ꯀꯧꯕ ꯗꯦꯕꯇꯥꯅ ꯊꯥꯕꯤꯔꯛꯄꯅꯤ꯫ ꯁꯦ, ꯅꯪꯅ ꯊꯥꯔꯤꯕ ꯈꯨꯠꯂꯥꯏꯁꯤꯗ ꯔꯥꯕꯣꯟ ꯃꯥꯡꯍꯟꯕ ꯌꯥꯔꯣꯏ꯫ ꯕ꯭ꯔꯍ꯭ꯃꯥꯒꯤ ꯕꯣꯔ ꯂꯩꯔꯕ ꯔꯥꯕꯣꯟꯅꯤ꯫ ꯔꯥꯕꯣꯟꯅ ꯃꯥꯡꯍꯟꯕ ꯉꯝꯃꯛꯇ꯭ꯔꯕꯗ ꯖꯒꯠ ꯑꯁꯦ ꯇꯦꯟꯁꯤꯒꯤ ꯇꯦꯟꯖꯤꯟꯗ ꯇꯥꯡꯒꯣꯏ ꯑꯣꯏꯅ ꯆꯥꯛꯈꯤꯕ ꯇꯥꯔꯦ꯫ ꯃꯔꯝ ꯑꯗꯨꯅ ꯁꯦ ꯕ꯭ꯔꯍ꯭ꯃꯥꯒꯤ ꯌꯥꯊꯪꯅꯤ, ꯅꯪꯒꯤ ꯈꯨꯠꯂꯥꯏꯁꯦ ꯑꯃꯨꯛꯇꯗꯤ ꯍꯟꯖꯤꯜꯂꯨ, ꯅꯠꯇꯕ ꯇꯥꯔꯒꯗꯤ ꯖꯒꯠ ꯂꯤꯂꯥ ꯀꯥꯏꯈꯤꯕ ꯇꯥꯔꯦ꯫ ꯃꯁꯤꯃꯇꯪ ꯈꯪꯍꯜꯂꯨꯁꯨ ꯍꯥꯏꯅ ꯕ꯭ꯔꯍ꯭ꯃꯥꯅ ꯖꯒꯥꯁꯤꯗ ꯑꯩꯕꯨ ꯊꯥꯕꯤꯔꯛꯏ꯫ ꯔꯥꯖꯥ, ꯁꯦ ꯑꯃꯨꯛꯇꯗꯤ ꯅꯪꯒꯤ ꯈꯨꯠꯂꯥꯏꯁꯦ ꯍꯟꯖꯤꯜꯂꯨ꯫" ꯃꯥꯟꯙꯥꯇꯥ ꯕ꯭ꯔꯍ꯭ꯃꯥꯒꯤ ꯌꯥꯊꯪꯅꯤ ꯇꯥꯔꯕꯗ, "ꯑꯣ, ꯚꯥꯂꯣ, ꯅꯨꯡꯉꯥꯏꯔꯦ꯫ ꯑꯗꯨꯗꯤ ꯕ꯭ꯔꯍ꯭ꯃꯥꯒꯤ ꯌꯥꯊꯪꯕꯨꯗꯤ ꯀꯔꯝ ꯑꯩ ꯃꯥꯏ ꯍꯤꯛꯇꯣꯛꯎꯔꯗꯒꯦ? ꯑꯗꯨꯗꯤ ꯐꯔꯦ, ꯐꯔꯦ," ꯑꯩ ꯍꯥꯏꯗꯅ ꯈꯨꯗꯛꯇ ꯃꯟꯇ꯭ꯔꯒꯤ ꯁꯛꯇꯤꯅ ꯀꯧꯔꯛꯄꯗ ꯃꯥꯒꯤ ꯉꯪꯂꯥꯎ ꯈꯣꯡꯅ ꯆꯥꯛꯑꯒ ꯔꯥꯕꯣꯟ ꯃꯥꯡꯍꯜꯂꯨꯔꯒꯦ ꯍꯥꯏꯗꯅ ꯄꯥꯏꯔꯛꯏꯕ ꯇꯦꯟ ꯄꯥꯁꯨꯄꯠ ꯑꯩꯅ ꯀꯧꯕ ꯈꯨꯠꯂꯥꯏꯁꯤ ꯃꯩ ꯊꯛ ꯃꯨꯠꯂꯒ ꯃꯟꯇ꯭ꯔꯒꯤ ꯁꯛꯇꯤꯅ ꯃꯃꯥꯏ ꯊꯛ ꯑꯣꯜꯂꯒ ꯍꯨꯏ ꯃꯦꯡ ꯄꯥꯏꯔꯛꯇꯅ ꯃꯟꯙꯥꯇꯥ ꯅꯤꯡꯊꯧꯒꯤ ꯔꯣꯠꯀꯤ ꯐꯝꯄꯥꯛ ꯑꯗꯨꯗ ꯑꯆꯝꯕ ꯇꯦꯜ ꯑꯃ ꯑꯣꯏꯔꯒ ꯄꯣꯞ ꯍꯦꯛ ꯇꯥꯏ꯫ ꯃꯟꯙꯥꯇꯥ ꯇꯦꯟꯗꯣ ꯂꯧꯈꯠꯂꯦ, ꯂꯥꯏꯕꯛ ꯀꯠꯂꯒ ꯆꯠꯁꯦ, ꯂꯦꯡꯁꯤꯜꯂꯣꯀꯣ ꯍꯦ ꯄꯥꯁꯨꯄꯠ ꯑꯁꯇ꯭ꯔꯥ, ꯑꯣ ꯀꯥꯜ ꯃꯇꯝ ꯅꯠꯇ꯭ꯔꯦꯀꯣ ꯍꯥꯏꯗꯅ ꯍꯥꯞꯆꯤꯟꯈ꯭ꯔꯦ꯫ ꯚꯥꯔꯒꯚ ꯅꯨꯡꯉꯥꯏꯔꯦ, ꯊꯥꯒꯠꯂꯝꯃꯦ ꯃꯟꯙꯥꯇꯥꯒꯤ ꯑꯗꯨꯒꯨꯝꯕ ꯉꯥꯛꯄꯤ ꯍꯩꯕ ꯒꯨꯟ꯫ ꯕ꯭ꯔꯍ꯭ꯃꯥꯒꯤ ꯋꯥꯏ ꯀꯕꯨ ꯆꯦꯠꯅ ꯊꯥꯖꯕ ꯊꯝꯖꯕ ꯃꯇꯧꯗꯨꯗ ꯃꯪꯒꯣꯜ ꯑꯁꯤꯔꯕꯥꯗ ꯄꯤꯔꯝꯃꯒ ꯚꯥꯔꯒꯚ ꯆꯠꯈ꯭ꯔꯦ꯫ ꯁꯤꯗꯒꯤ ꯇꯥꯏꯅꯔꯛꯄꯗꯨꯗ ꯕ꯭ꯔꯍ꯭ꯃꯥ ꯍꯥꯏꯊꯔꯛꯇꯅ ꯔꯥꯕꯣꯟ ꯃꯥꯡꯗ ꯂꯦꯞꯄꯒ ꯍꯥꯏ, "ꯇꯧꯅꯨ ꯔꯥꯕꯣꯟ, ꯅꯈꯣꯏ ꯑꯅꯤ ꯑꯃꯅ ꯑꯃꯕꯨ ꯉꯝꯅꯕꯩ ꯈꯛ ꯌꯥꯔꯣꯏ꯫ ꯃꯔꯝ ꯑꯗꯨꯅ ꯁꯦ ꯑꯩꯅ ꯍꯥꯏꯔꯤꯕ ꯋꯥꯐꯝ ꯍꯤꯛꯇꯣꯛꯑꯅꯨ꯫ ꯅꯈꯣꯏꯅꯤ ꯉꯁꯤ ꯃꯈꯩꯗꯒꯤ ꯃꯔꯨꯞ ꯑꯣꯏꯔꯣ, ꯂꯥꯟꯁꯦ ꯇꯧꯔꯅꯨ꯫ ꯑꯩꯅ ꯍꯥꯏꯔꯤꯕ ꯋꯥꯐꯝꯁꯤꯗ ꯏꯜꯂꯣꯀꯣ꯫ ꯑꯗꯨꯒ ꯃꯥꯟꯙꯥꯇꯥ, ꯅꯪꯒꯤ ꯁꯛꯇꯤꯅ ꯔꯥꯕꯣꯟꯕꯨ ꯃꯥꯡꯍꯟꯕ ꯌꯥꯔꯣꯏꯀꯣ꯫ ꯔꯥꯕꯣꯟꯁꯦ ꯍꯌꯦꯡ ꯅꯪꯒꯤ ꯁꯥꯒꯩꯗ ꯃꯇꯤꯛ ꯃꯉꯥꯜ ꯂꯩꯔꯕ ꯅꯁꯨ ꯅꯤꯄꯥ ꯑꯃ ꯂꯥꯛꯈꯤꯅꯤ꯫ ꯃꯥꯒꯤ ꯃꯄꯥꯝꯕꯣꯡꯒꯤ ꯄꯥꯡꯒꯜ ꯅꯠꯇꯅ ꯃꯔꯣꯜ ꯑꯍꯨꯝ ꯀꯅꯥꯝꯇꯅ ꯔꯥꯕꯣꯟꯕꯨ ꯃꯥꯡꯍꯟꯕ ꯉꯝꯃꯣꯏ꯫ ꯃꯔꯝ ꯑꯗꯨꯅ ꯁꯦ, ꯑꯩꯒꯤ ꯋꯥꯏꯀꯁꯦ ꯅꯪ ꯉꯥꯛꯎꯀꯣ, ꯅꯪ ꯁꯥꯎꯔꯅꯨ ꯃꯟꯙꯥꯇꯥ, ꯅꯪꯒꯤ ꯁꯛꯇꯤꯕꯨ ꯑꯩꯅ ꯊꯥꯒꯠꯂꯤ꯫" ꯃꯟꯙꯥꯇꯥ ꯕ꯭ꯔꯍ꯭ꯃꯥꯒꯤ ꯆꯣꯔꯣꯟ ꯈꯨꯔꯨꯝꯖꯔꯤ꯫ ꯁꯨꯝ ꯑꯣꯏꯗꯅ ꯔꯥꯕꯣꯟ, ꯃꯟꯙꯥꯇꯥ ꯑꯅꯤ ꯃꯥꯒꯤ ꯃꯥꯒꯤ ꯖꯒꯥ ꯖꯒꯥ ꯔꯥꯕꯣꯟ ꯆꯠꯈ꯭ꯔꯦ, ꯃꯟꯙꯥꯇꯥꯁꯨ ꯃꯥꯒꯤ ꯀꯣꯅꯨꯡ ꯃꯥꯏꯀꯩꯗ꯫ ꯔꯥꯕꯣꯟꯁꯤꯗꯒꯤꯗꯤ ꯄꯟꯕ ꯂꯩꯇꯅ ꯖꯥꯇ꯭ꯔꯥ ꯑꯣꯏꯔꯒ ꯃꯥꯒꯤ ꯇꯦꯡꯒꯣꯟꯅ ꯐꯥꯡ ꯑꯋꯥꯡꯕ ꯑꯀꯥꯁꯀꯤ ꯂꯝꯕꯤꯗ ꯄꯥꯏꯔꯒ ꯂꯥꯛꯄ꯫ ꯅꯨꯃꯤꯗꯥꯡ ꯋꯥꯏꯒꯤ ꯃꯇꯝ ꯑꯣꯏꯁꯤꯜꯂꯛꯂꯕ ꯅꯣꯡꯃꯗꯣꯟ ꯑꯋꯥꯡꯕ ꯑꯀꯥꯁ ꯊꯛ ꯑꯗꯨꯗ ꯆꯟꯗ꯭ꯔ ꯗꯦꯕꯇꯥ ꯀꯧꯕ ꯂꯥꯏ ꯄꯨꯝꯂꯪ ꯂꯪꯅ ꯉꯥꯜꯂꯒ ꯂꯩꯕ ꯁꯛꯇꯝꯗꯨ ꯎꯕꯗ ꯔꯥꯕꯣꯟꯅ, "ꯑꯦ, ꯀꯅꯥꯅꯣ ꯁꯤꯗꯤ?" ꯑꯩꯃꯛ ꯂꯩꯅ ꯂꯩꯅ ꯑꯩꯃꯛꯀꯤ ꯊꯛꯇ ꯃꯥꯅ ꯑꯋꯥꯡꯕ ꯑꯀꯥꯁ ꯊꯛ ꯑꯁꯤꯗ ꯃꯉꯥꯜ ꯄꯨꯊꯣꯛꯑꯒ ꯂꯩꯔꯤꯕꯁꯤ, ꯑꯔꯥ, ꯃꯥꯒꯨꯝꯕꯒꯤ ꯀꯔꯤ ꯃꯇꯤꯛꯅ ꯑꯩꯉꯣꯟꯗꯒꯤ ꯍꯦꯟꯅ ꯂꯪꯅ ꯉꯥꯟꯅ ꯂꯩꯅꯤ? ꯂꯪꯕ ꯌꯥꯔꯣꯏ꯫ ꯑꯩ ꯃꯥꯕꯨ ꯃꯥꯏꯊꯤꯕ ꯄꯤꯒꯅꯤ꯫ ꯑꯩꯒꯤ ꯊꯛꯇ ꯃꯥꯒꯨꯝꯕꯅ ꯂꯩꯕ ꯃꯇꯤꯛꯂꯥ? ꯑꯉꯛꯄ ꯔꯥꯕꯣꯟꯒꯤ ꯋꯥꯈꯜꯅꯤ꯫ ꯅꯣꯡꯃꯗꯣꯟꯗ ꯉꯥꯜꯂꯤꯕ ꯊꯥꯗꯨ ꯃꯥꯏ ꯊꯛꯇ ꯂꯩ, ꯃꯥꯏ ꯊꯛꯇ ꯂꯩ ꯌꯥꯔꯣꯏ ꯍꯥꯏꯗꯅ ꯊꯥꯒꯤ ꯂꯩꯕꯥꯛ ꯆꯠꯂꯨ, ꯃꯆꯥ ꯃꯅꯥꯏꯗꯨꯅ ꯌꯥꯊꯪ ꯄꯤꯔꯤ꯫ ꯃꯆꯥ ꯃꯅꯥꯏ ꯔꯥꯕꯣꯟꯒꯤ ꯁꯛꯇꯤ, ꯔꯥꯕꯣꯟꯒꯤ ꯃꯇꯤꯛ ꯃꯒꯨꯟ ꯂꯩꯔꯕ ꯔꯣꯠꯀꯤ ꯄꯥꯡꯒꯜ ꯁꯛꯇꯤ ꯑꯗꯨꯅ ꯄꯥꯏꯈꯠꯂꯛꯏ꯫ ꯁꯨꯅꯀꯥꯁ ꯊꯥꯖ ꯂꯩꯕ ꯃꯥꯏꯀꯩ ꯇꯝꯅ ꯖꯤꯔ, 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 ꯖꯤꯔ ꯌꯧꯔꯛꯑꯦ ꯗꯦꯕꯂꯣꯛ ꯁꯔꯒꯒꯤ ꯃꯥꯏꯀꯩ꯫ ꯏꯟꯗ꯭ꯔꯔꯥꯖꯒꯤ ꯖꯒꯥꯗꯣ ꯇꯨꯡꯑꯣꯏꯅꯔꯝꯃꯤ꯫ ꯑꯗꯨꯗꯒꯤ ꯍꯥꯏꯒꯠꯂꯛꯇꯅ ꯕ꯭ꯔꯍ꯭ꯃꯂꯣꯛ ꯌꯧꯔꯛꯏ꯫ ꯕ꯭ꯔꯍ꯭ꯃꯂꯣꯛꯀꯤ ꯐꯖ ꯐꯖꯔꯕ ꯃꯐꯝ ꯀꯌꯥ ꯀꯌꯥꯁꯤꯡ ꯑꯗꯨ ꯎꯖꯔꯝꯃꯤ꯫ ꯁꯤꯕ ꯂꯣꯛ ꯌꯧꯔꯛꯏ꯫ ꯁꯤꯕ ꯗꯨꯔꯒꯥ ꯑꯅꯤꯒꯤ ꯂꯩꯔꯤꯕ ꯃꯐꯝ ꯗꯣꯔꯁꯣꯟ ꯑꯣꯏꯖꯔꯝꯃꯤ꯫ ꯁꯨꯝꯗꯧꯗꯅ ꯃꯊꯪ ꯃꯊꯪ ꯑꯣꯏꯅ ꯔꯥꯕꯣꯟꯅ ꯐꯖ ꯐꯖꯔꯕ ꯁꯔꯒꯒꯤ ꯂꯣꯛ ꯇꯔꯦꯠ ꯀꯣꯏꯅ ꯀꯣꯏꯅ ꯂꯥꯛꯑꯕ ꯇꯨꯡꯗ ꯌꯧꯔꯦ ꯆꯟꯗ꯭ꯔꯂꯣꯛ꯫ ꯊꯥꯒꯤ ꯂꯩꯄꯥꯛ ꯑꯗꯨ ꯍꯦꯛ ꯌꯧꯔꯛꯄ ꯃꯤꯀꯨꯞꯇ, ꯍꯥ ꯍꯥꯏ, ꯀꯅꯥꯅꯣ ꯅꯪ? ꯑꯩꯒꯤ ꯊꯛꯇ ꯅꯪ ꯅꯣꯡꯃꯗꯣꯟ ꯑꯁꯤꯗ ꯅꯁꯦꯛ ꯅꯉꯥꯟ ꯄꯨꯊꯣꯛꯇꯅ ꯉꯥꯟꯅ ꯂꯩꯕ ꯔꯥꯕꯣꯟ ꯑꯩꯅꯤ ꯖꯒꯠꯁꯤꯗ ꯈ꯭ꯋꯥꯏꯗꯒꯤ ꯉꯥꯟꯅ ꯂꯩꯒꯗꯧꯕ꯫ ꯔꯥꯕꯣꯟ ꯑꯩꯒꯤ ꯊꯛꯇ ꯀꯅꯥꯝꯇꯅ ꯂꯩꯕ ꯌꯥꯔꯣꯏ꯫ ꯉꯁꯤꯗꯤ ꯅꯤꯡꯒꯗꯕ ꯅꯤꯡꯉꯨ, ꯁꯣꯟꯒꯗꯕ ꯁꯣꯜꯂꯨ ꯍꯥꯏ꯫ ꯂꯥꯎꯔꯒ ꯔꯥꯕꯣꯟꯁꯦ ꯊꯥꯒꯤ ꯃꯥꯡ ꯇꯝꯅ ꯊꯧꯖꯤꯜꯂꯛꯄꯅꯤ꯫ ꯆꯟꯗ꯭ꯔꯗꯦꯕ ꯔꯥꯕꯣꯟꯒꯤ ꯋꯥꯉꯥꯡ, ꯔꯥꯕꯣꯟꯒꯤ ꯃꯇꯧꯗꯨ ꯎꯔꯒ ꯁꯥꯎꯈ꯭ꯔꯗꯅ ꯈꯪꯍꯧꯗꯅ ꯎꯟꯁꯤ ꯖꯔ ꯍꯩꯊꯔꯛꯄꯅꯤ꯫ ꯑꯉꯛꯄ ꯐꯪꯅ ꯌꯥꯝꯈ꯭ꯔꯕ ꯎꯟ ꯃꯌꯥꯝ ꯑꯗꯨꯅ ꯍꯥꯏꯊꯔꯛꯄꯗ ꯔꯥꯕꯣꯟ ꯗꯦꯍꯦ ꯇꯅꯤꯛ ꯇꯅꯤꯛꯂꯛꯑꯦ꯫ ꯈꯥꯡꯕ ꯉꯝꯕ ꯄꯥꯡꯒꯜ ꯂꯩꯈꯤꯗ꯭ꯔꯦ꯫ ꯗꯦꯍꯦ ꯍꯛꯆꯥꯡ ꯃꯐꯝ ꯈꯨꯗꯤꯡꯃꯛ ꯃꯦꯟ ꯇꯥꯔꯛꯇ꯭ꯔꯦ꯫ ꯂꯥꯛꯃꯤꯟꯅꯔꯤꯕ ꯃꯆꯥ ꯃꯅꯥꯏ ꯈꯨꯗꯤꯡꯃꯛ ꯑꯗꯣ, "ꯔꯥꯖꯥ, ꯁꯤ ꯌꯧꯔꯕꯗꯤ ꯑꯩꯈꯣꯏ ꯍꯤꯡꯕꯒꯤ ꯑꯥꯁꯥ ꯎꯗ꯭ꯔꯦꯕꯨ꯫ ꯁꯦ, ꯃꯥꯏ ꯂꯩꯔꯒ ꯆꯦꯜꯍꯧꯔꯁꯤ꯫ ꯆꯦꯜꯍꯧꯕ ꯅꯠꯇꯅ ꯎꯄꯥꯏ ꯂꯩꯔꯔꯣꯏ꯫ ꯆꯦꯜꯍꯧꯔꯁꯤ꯫ ꯃꯌꯥꯝ ꯄꯨꯝꯅꯃꯛ ꯑꯗꯣ ꯆꯦꯜꯍꯧꯔꯁꯤ, ꯆꯦꯜꯍꯧꯔꯁꯤ" ꯍꯥꯏꯕ ꯈꯣꯜꯂꯥꯎꯒ ꯂꯣꯏꯅꯅ ꯔꯥꯕꯣꯟꯁꯨ ꯃꯁꯥꯃꯛ ꯃꯦꯟ ꯇꯥꯔꯛꯇ꯭ꯔꯦ꯫ ꯃꯁꯥ ꯄꯨꯝꯅꯃꯛ ꯑꯗꯨ ꯎꯟꯅ ꯍꯩꯊꯔꯛꯑꯕꯅꯤꯅ ꯒ꯭ꯌꯥꯟ ꯃꯥꯡꯉꯛꯏ꯫ ꯉꯥꯏꯍꯥꯛ ꯋꯥꯈꯜ ꯑꯣꯏꯔꯨꯔꯕ ꯇꯨꯡꯗ ꯔꯥꯕꯣꯟ ꯃꯥꯒꯤ ꯇꯦꯟꯗꯣꯡ ꯑꯗꯨꯗꯒꯤ ꯃꯆꯤꯟ ꯄꯥꯔꯕ ꯇꯦꯟ ꯂꯧꯔꯒ ꯇꯦꯟꯒꯤ ꯇꯦꯟꯖꯤꯜ ꯑꯗꯨꯗ ꯑꯒꯅꯤ ꯃꯟꯇ꯭ꯔ ꯁꯣꯜꯂꯒ ꯆꯤꯡꯉꯒ ꯀꯥꯞꯊꯣꯛꯂꯛꯄꯗ ꯃꯩꯕꯨꯜ ꯑꯁꯤꯅ ꯄꯥꯎ! ꯎꯟ ꯍꯥꯏꯕꯁꯤꯗꯤ ꯃꯩ ꯂꯥꯛꯑꯕꯗꯤ ꯎꯟꯗꯤ ꯃꯍꯤ ꯆꯦꯟ ꯃꯥꯡꯉꯦꯗꯣ꯫ ꯎꯟ ꯃꯌꯥꯝ ꯃꯍꯤ ꯆꯦꯟꯗꯅ ꯃꯥꯡꯈ꯭ꯔꯦ꯫ ꯑꯏꯪꯕꯗꯣ ꯃꯩꯁꯥ ꯐꯪꯉꯕꯅꯤꯅ ꯑꯏꯪꯕ ꯀꯣꯛꯂꯛꯑꯦ꯫ ꯔꯥꯕꯣꯟꯁꯨ ꯃꯥꯒꯤ ꯇꯦꯡꯒꯣꯟ ꯄꯨꯝꯅꯃꯛ ꯍꯩꯉꯝ ꯁꯤꯡꯉꯝꯃꯝꯗꯕ ꯇꯅꯤꯡ ꯇꯅꯤꯡꯂꯛꯑꯝꯃꯕ ꯊꯋꯥꯏ ꯊꯥꯔꯗ꯭ꯔꯥ ꯑꯩ ꯋꯥꯔꯝꯕꯗꯣ ꯑꯥꯁꯥꯒꯤ ꯃꯉꯥꯜ ꯎꯔꯛꯑꯦ, ꯃꯩꯒꯤ ꯃꯩꯁꯥ ꯐꯪꯉꯛꯑꯕꯗꯣ꯫ ꯁꯤꯗꯒꯤꯗꯤ ꯊꯥꯔꯛꯄ ꯃꯩꯕꯨꯜ ꯑꯗꯨꯅ ꯊꯥꯒꯤ ꯃꯥꯏꯀꯩ ꯇꯝꯅ ꯉꯪꯂꯥꯎ ꯈꯣꯡꯅ ꯄꯥꯏꯔꯛꯑꯕꯗ ꯊꯥ ꯈꯥꯡꯕ ꯉꯝꯕ ꯊꯧꯅꯥ ꯄꯥꯡꯒꯜ ꯂꯩꯈꯤꯗ꯭ꯔꯗꯅ ꯊꯥꯁꯦ ꯃꯥꯒꯤ ꯇꯦꯡꯒꯣꯟ ꯄꯨꯔꯒ ꯆꯦꯟꯈ꯭ꯔꯦ꯫ ꯀꯗꯥꯏꯗ? ꯕ꯭ꯔꯍ꯭ꯃꯥꯒꯤ ꯃꯥꯡ ꯇꯝꯅ ꯆꯦꯜꯂꯛꯇꯅ, "ꯅꯃꯣ ꯅꯃꯣ ꯁ꯭ꯔꯤꯁꯇꯤ, ꯅꯅꯥ ꯑꯩꯈꯣꯏ ꯁꯦꯡꯖꯕꯅꯤ, ꯇꯕ ꯆꯣꯔꯣꯟ ꯀꯣꯇꯤ ꯄ꯭ꯔꯅꯥꯝ ꯈꯨꯔꯨꯝꯖꯔꯤꯌꯦ ꯁ꯭ꯔꯤꯁꯇꯤ꯫ ꯅꯅꯥ ꯑꯩꯈꯣꯏꯒꯤ ꯑꯋꯥꯕ ꯔꯥꯕꯣꯟꯒꯤ ꯃꯤꯑꯣꯠ ꯃꯤꯅꯩꯗꯒꯤ ꯑꯃꯨꯛꯇꯗꯤ ꯆꯣꯔꯣꯅ ꯄ꯭ꯔꯥꯟ ꯀꯟꯕꯤꯌꯨ, ꯅꯅꯥ ꯑꯩꯈꯣꯏ ꯆꯪꯖꯔꯕꯅꯤ" ꯍꯥꯏꯗꯅ ꯕ꯭ꯔꯍ꯭ꯃꯥꯒꯤ ꯃꯥꯡ ꯑꯗꯨꯗ ꯀꯞꯄꯒ ꯄꯥꯎ ꯇꯝꯃꯔꯦ꯫ ꯕ꯭ꯔꯍ꯭ꯃꯥꯅ, "ꯀꯔꯤ? ꯔꯥꯕꯣꯟ, ꯊꯥꯅ ꯆꯦꯟꯈꯤꯕ ꯃꯥꯏꯀꯩ ꯇꯝꯅ ꯇꯥꯟꯅꯔꯛꯑꯝꯕꯣꯔꯦ, ꯃꯥꯒꯤ ꯇꯦꯡꯒꯣꯜ ꯂꯣꯏꯅꯔꯒ ꯊꯥ ꯍꯥꯠꯀꯅꯤ꯫ ꯕ꯭ꯔꯍ꯭ꯃꯂꯣꯛ ꯃꯥꯏꯀꯩꯗ ꯆꯦꯟꯈꯤ ꯍꯥꯏꯕꯗꯣ ꯈꯪꯗ ꯇꯥꯟꯅꯔꯛꯄ ꯕ꯭ꯔꯍ꯭ꯃꯥꯒꯤ ꯃꯥꯡꯗꯣ ꯍꯦꯛ ꯌꯧꯔꯛꯄꯗ ꯕ꯭ꯔꯍ꯭ꯃꯥꯅ ꯍꯥꯏ, 'ꯔꯥꯕꯣꯟ, ꯔꯥꯕꯣꯟ ꯈꯨꯠ ꯂꯣꯟꯅꯖꯔꯒ, ꯁ꯭ꯔꯤꯁꯇꯤ ꯅꯅꯥꯏ ꯈꯨꯔꯨꯝꯖꯔꯤ꯫ ꯗꯠ! ꯏꯀꯥꯏꯗꯕ ꯃꯨꯔꯈꯁꯤꯒ꯫ ꯀꯩꯅꯣ ꯅꯪ ꯇꯧꯔꯤꯁꯦ? ꯍꯥ? ꯅꯠꯇꯦ, ꯅꯪ ꯈꯜꯂꯤ ꯋꯥꯈꯜꯁꯤ ꯀꯔꯤꯅꯣ? ꯅꯪꯒꯤ ꯄ꯭ꯔꯦꯝꯗ, ꯅꯪꯒꯤ ꯚꯛꯇꯤꯗꯨꯗ ꯑꯩꯅ ꯅꯨꯡꯁꯤꯕꯤꯗꯅ ꯅꯪꯉꯣꯟꯗ ꯕꯣꯔ ꯄꯤꯕꯗꯒꯤ ꯅꯪ ꯅꯥꯄꯟ ꯀꯥꯔꯦꯅꯦ, ꯍꯥ? ꯀꯌꯥꯔꯛꯅꯣ ꯑꯩꯅ ꯅꯪꯒꯤꯗꯃꯛ ꯃꯩꯆꯦꯟꯅꯗꯅ ꯊꯦꯡꯈꯥꯡ ꯊꯦꯡꯈꯥꯡ ꯏꯀꯥꯏꯕꯅ ꯉꯛꯏꯁꯦ꯫ ꯍꯩ, ꯁꯤ ꯂꯩꯁꯤ ꯅꯪ ꯀꯅꯥꯅꯣ ꯈꯪꯕ꯭ꯔꯥ? ꯁꯦ, ꯆꯟꯗ꯭ꯔ꯫ ꯆꯟꯗ꯭ꯔ ꯗꯦꯕ ꯍꯥꯏꯕꯁꯤꯗꯤ ꯖꯒꯠꯁꯤꯗ ꯃꯥꯅ ꯃꯥꯡꯅꯅꯕ ꯀꯔꯤꯃꯠꯇ ꯁꯤꯟꯈꯤꯗ꯭ꯔ꯫ ꯃꯉꯣꯟꯗꯅꯦ ꯃꯥꯅ ꯖꯤꯕꯒꯤ ꯄꯤꯔꯤꯕꯁꯤ꯫ ꯐꯥꯎꯔꯤ ꯖꯒꯠꯅ ꯅꯤꯅꯤ ꯄꯥꯟꯕꯒꯤ ꯊꯥꯛꯁꯨ꯫ ꯅꯨꯃꯤꯠꯁꯤꯗ ꯊꯥꯏ ꯀꯂꯥꯗ ꯑꯃ꯭ꯔꯤꯇꯒꯤ ꯃꯄꯩꯁꯦ ꯃꯄꯨꯡ ꯐꯥꯅ ꯄꯨꯏ꯫ ꯑꯃ꯭ꯔꯤꯇꯅ ꯃꯄꯨꯡ ꯐꯥꯅ ꯄꯨꯕꯅꯤꯅ ꯅꯤꯅꯤ ꯄꯥꯟꯕꯒꯤ ꯊꯥꯖꯕꯨ ꯌꯦꯡꯖꯕ ꯃꯇꯝꯗ ꯊꯃꯣꯏꯗ ꯁꯥꯟꯇꯤ ꯐꯪꯉꯦ, ꯏꯪ ꯇꯞꯄ ꯐꯪꯉꯦ꯫ ꯊꯥ ꯈꯨꯗꯤꯡꯒꯤ ꯄꯨꯔꯅꯤꯃꯥ ꯅꯨꯃꯤꯠ ꯅꯨꯃꯤꯠꯀꯤ ꯊꯥꯖꯒꯤ ꯃꯉꯥꯜꯗꯨꯕꯨ ꯌꯦꯡꯖꯕ ꯃꯇꯝꯗ, ꯊꯥꯖꯒꯤ ꯃꯉꯥꯜꯗꯨꯅ ꯍꯛꯆꯥꯡꯗ ꯌꯩꯖꯕ ꯃꯇꯝꯗ, ꯗꯦꯍꯗ ꯑꯃ꯭ꯔꯤꯇ ꯊꯛꯄꯒꯨꯝꯅ ꯖꯤꯕ ꯈꯨꯗꯤꯡꯃꯛꯀꯤ ꯃꯐꯝꯗ ꯑꯏꯪꯕ ꯁꯥꯟꯇꯤ ꯍꯥꯏꯕꯁꯤ ꯄꯤ꯫ ꯃꯁꯤꯅ ꯀꯥꯟꯅꯍꯜꯂꯤꯕꯁꯤ ꯅꯪ ꯈꯪꯕ꯭ꯔꯥ? ꯇꯥꯏꯕꯪ ꯃꯤꯗ ꯅꯠꯇꯦ, ꯁꯥ ꯉꯥ, ꯎꯄꯥꯜ ꯋꯥꯄꯥꯜ, ꯅꯥꯄꯤ ꯁꯤꯡꯅꯥꯡ ꯄꯨꯝꯅꯃꯛ ꯅꯨꯃꯤꯠꯀꯤ ꯇꯦꯖꯅ ꯄꯤꯕꯗꯤ ꯄꯥꯝꯕꯤ ꯃꯌꯥꯝꯗꯨ ꯍꯤꯡꯅꯅꯕꯒꯤ, ꯍꯧꯅꯅꯕꯒꯤ ꯄꯤꯔꯝꯕ꯫ ꯊꯥꯅ ꯑꯃꯨꯛ ꯄꯤꯔꯛꯏꯕꯁꯤꯅ ꯍꯧꯔꯤꯕ ꯄꯥꯝꯕꯤꯁꯤꯡ ꯑꯗꯨꯗ ꯃꯍꯩ ꯆꯪꯅꯅꯕ, ꯃꯔꯨ ꯆꯪꯅꯅꯕ, ꯄꯥꯝꯕꯤꯗꯨꯒꯤ ꯊꯣꯏꯗꯣꯛꯄ ꯕꯤꯀꯥꯔ ꯃꯊꯧꯅꯥꯗꯣ ꯎꯠꯅꯅꯕ꯫ ꯃꯤꯑꯣꯏꯕꯗꯁꯨ ꯑꯗꯨ ꯃꯉꯥꯏ, ꯁꯥ ꯉꯥꯗꯁꯨ ꯑꯗꯨ ꯃꯉꯥꯏ, ꯇꯥꯏꯕꯪꯄꯥꯟꯁꯤꯗ ꯍꯦꯛ ꯂꯩꯔꯤꯕ ꯄ꯭ꯔꯥꯅꯤ ꯖꯤꯕ ꯄꯥꯟꯕ ꯄꯨꯝꯅꯃꯛꯀꯤ ꯃꯐꯝꯗ ꯊꯥꯖꯒꯤ ꯃꯦꯡꯂꯕ ꯃꯉꯥꯜꯁꯤꯅ ꯐꯨꯕ ꯃꯇꯝꯗ ꯗꯦꯍꯗ ꯇꯅꯧ ꯇꯅꯧꯕ, ꯇꯗꯦꯛ ꯇꯗꯦꯛꯄ, ꯋꯥꯈꯜ ꯃꯀꯥ ꯂꯥꯝꯕ, ꯅꯨꯡꯉꯥꯏꯕ ꯍꯥꯏꯕꯁꯦ ꯖꯒꯠꯇ ꯂꯩꯔꯤꯕ ꯑꯇꯣꯞꯄ ꯃꯉꯥꯜ ꯑꯃꯠꯇꯅ ꯄꯤꯕ ꯉꯝꯗꯦ, ꯊꯥ ꯈꯛꯇꯅ ꯄꯤꯔꯤꯕꯅꯤ꯫ ꯁꯦ, ꯄꯨꯝꯅꯃꯛꯀꯤ ꯃꯪꯒꯣꯜꯒꯤꯗꯃꯛꯅꯤ ꯃꯥꯅ ꯑꯀꯥꯁꯇ ꯂꯩꯍꯜꯂꯤꯕꯁꯤ꯫ ꯑꯩꯒꯤ ꯈꯨꯠꯁꯦꯝ ꯀꯔꯤꯒꯤꯗꯃꯛ? ꯖꯒꯠ ꯑꯁꯦ ꯃꯪꯒꯣꯜꯒꯤꯗꯃꯛ꯫ ꯃꯪꯒꯣꯜꯒꯤꯗꯃꯛ, ꯄꯨꯝꯅꯃꯛꯀꯤꯗꯃꯛ ꯀꯠꯊꯣꯛꯂꯒ ꯃꯥꯅ ꯑꯀꯥꯁꯇ ꯃꯥꯒꯤ ꯃꯪꯒꯣꯜꯒꯤ ꯃꯄꯩꯒꯤ ꯃꯉꯥꯜ ꯑꯃ ꯑꯣꯏꯅ ꯂꯩꯔꯤꯕ ꯃꯥꯕꯨ ꯀꯔꯤꯒꯤꯅꯣ ꯅꯪꯅ, ꯑꯩ, ꯃꯇꯨꯡꯗ ꯑꯁꯤꯒꯨꯝꯕ ꯅꯪꯒꯤ ꯂꯝꯆꯠ ꯂꯩꯇꯕ ꯃꯇꯧꯁꯦ ꯑꯃꯨꯛ ꯍꯦꯛ ꯃꯈꯥ ꯇꯥꯔꯛꯄ, ꯅꯪꯉꯣꯟꯗ ꯑꯩꯅ ꯄꯤꯈꯤꯕ ꯕꯣꯔꯗꯨꯒꯤ ꯑꯣꯟꯅ ꯇꯩꯅꯕꯗ ꯅꯪ ꯈꯨꯗꯛꯇꯨꯃꯛꯇꯗ ꯁꯤꯔꯣ ꯍꯥꯏꯕ ꯁꯥꯞꯁꯦ ꯑꯃꯨꯛ ꯍꯟꯖꯤꯜꯂꯒ ꯄꯤꯕ ꯉꯝꯕ ꯕ꯭ꯔꯍ꯭ꯃꯥꯅꯤ ꯍꯥꯏꯕꯁꯦ ꯅꯪ ꯈꯛ ꯀꯥꯎꯅꯨ꯫ ꯌꯥꯔꯦ, ꯆꯠꯈ꯭ꯔꯣ, ꯆꯠꯂꯣ꯫ ꯌꯦꯡꯅꯤꯡꯗ꯭ꯔꯦ ꯍꯦꯟꯅ ꯁꯛꯇꯣ꯫" ꯔꯥꯕꯣꯟ ꯋꯥꯐꯝ ꯑꯗꯨ ꯇꯥꯔꯕꯗ ꯈꯨꯠ ꯂꯣꯟꯅꯖꯔꯒ, "ꯁ꯭ꯔꯤꯁꯇꯤ, ꯅꯅꯥꯏ ꯂꯥꯟꯈ꯭ꯔ ꯃꯥꯜꯂꯦ, ꯅꯅꯥꯏꯒꯤ ꯂꯥꯟꯈꯤꯕ ꯑꯄꯔꯥꯙ ꯑꯗꯨ ꯉꯥꯛꯄꯤꯌꯨ, ꯅꯅꯥꯏ ꯁꯪꯖꯔꯕꯅꯤ" ꯍꯥꯏꯗꯅ ꯕ꯭ꯔꯍ꯭ꯃꯥ ꯀꯧꯕ ꯂꯥꯏꯒꯤ ꯆꯣꯔꯣꯜ ꯑꯗꯨꯗ ꯀꯣꯛꯅꯣꯟ ꯈꯨꯔꯨꯝꯖꯔꯝꯃꯦ ꯍꯥꯏꯔꯒ ꯃꯥꯒꯤ ꯇꯦꯡꯒꯣꯟ ꯄꯨꯔꯒ ꯄꯨꯅꯔꯞꯄꯤ꯫ ꯑꯃꯨꯛꯀ ꯍꯟꯅ ꯕ꯭ꯔꯍ꯭ꯃꯥꯁꯤ ꯕꯤꯗꯥꯏ ꯑꯣꯏꯔꯝꯃꯒ ꯔꯥꯕꯣꯟ ꯍꯥꯏꯗꯣꯛꯂꯛꯏ꯫ ꯂꯦꯞꯄ ꯂꯩꯇꯅ ꯔꯥꯕꯣꯟꯅ ꯃꯊꯪ ꯃꯊꯪ ꯑꯣꯏꯅ ꯂꯥꯛꯄꯒ ꯑꯃꯨꯛꯁꯨ ꯃꯥꯒꯤ ꯃꯍꯧꯁꯥꯒꯤ ꯍꯩꯅꯕꯤ ꯑꯃꯨꯛ ꯍꯟꯖꯤꯜꯂꯛꯏ ꯃꯥꯒꯤ ꯅꯥꯄꯟꯗꯨ꯫ ꯑꯗꯨꯗꯒꯤꯗꯤ ꯑꯃꯨꯛ ꯂꯥꯛꯏ ꯀꯗꯥꯏꯗ? ꯀꯨꯁꯗꯤꯞ ꯍꯥꯏꯅ ꯀꯧꯕ ꯗꯤꯞ ꯑꯗꯣꯝꯒꯤ ꯃꯥꯏꯀꯩ ꯑꯣꯜꯂꯒ ꯑꯃꯨꯛ ꯍꯟꯅ ꯇꯦꯡꯒꯣꯟꯁꯤ ꯌꯩꯕꯒ ꯊꯤꯟꯕꯒ ꯂꯥꯎꯕꯒ ꯖꯌ ꯙꯅꯤ ꯖꯌ ꯁꯤꯡꯍ ꯅꯥꯗ ꯅꯅꯥ ꯖꯟꯇꯔ ꯃꯈꯟ ꯄꯨꯝꯅꯃꯛꯀ ꯂꯣꯏꯅꯅ ꯈꯃꯛꯀ ꯈꯃꯛꯀ ꯇꯃꯛꯀ ꯇꯃꯛꯀ ꯖꯥꯖꯨꯔꯤ ꯕꯥꯡꯁꯨꯔꯤ ꯈꯟꯖꯔꯤ ꯇꯨꯔꯤ ꯚꯦꯔꯤ ꯗꯨꯟꯗꯨꯚꯤ ꯗꯨꯝꯕꯨꯔꯥ ꯁꯤꯇꯥꯔꯥ ꯗꯝꯄ ꯗꯃꯥꯃ ꯗꯄꯠ ꯄꯥꯈꯣꯌꯥꯖ ꯕꯥꯈꯣꯌꯥꯖ ꯁꯤꯡꯒꯥ ꯁꯪꯒ ꯇꯣꯔꯪꯒꯣ ꯁꯦꯟ ꯁꯔꯤ ꯈꯣꯜꯂ ꯀꯔ ꯇꯥꯜꯂ ꯀꯪꯁꯩ ꯃ꯭ꯔꯤꯗꯪꯒ ꯇꯕ꯭ꯂꯥ ꯙꯣꯟ ꯌꯟ ꯁꯤꯡꯒꯥ ꯁꯔ ꯕꯦꯅꯨ ꯀꯔꯥ ꯄꯔꯥ ꯅꯥꯒꯅꯥꯟ ꯕꯦꯍꯂꯥ ꯕꯟꯗꯤꯔꯥ ꯈꯟꯖꯅꯤ ꯗꯒꯔ ꯇꯁꯥ ꯖꯒ ꯖꯝꯄꯥ ꯔꯥꯒ ꯔꯨꯜꯂ ꯁꯞꯇ ꯁꯥꯔꯥ ꯄꯨꯡ ꯄꯨꯡ ꯌꯥꯎ ꯗꯦ ꯃꯆꯥ ꯈꯦ ꯃꯆꯥ ꯗꯣꯂꯛ ꯃꯨꯔꯆꯪꯒꯨ ꯕꯤꯅꯥ ꯖꯟꯇ꯭ꯔꯣ ꯖꯩ ꯖꯩ ꯂꯪꯀꯥꯄꯇꯤ ꯂꯪꯀꯦꯁꯔ ꯗꯁꯥꯅꯟ ꯔꯥꯕꯣꯟꯒꯤ ꯖꯣꯏ꯫ ꯇꯦꯡꯒꯣꯟꯅ ꯑꯉꯛꯄ ꯐꯪꯅ ꯌꯩꯕꯒ ꯊꯤꯟꯕꯒ ꯂꯥꯎꯕꯒ ꯖꯌ ꯙꯅꯤ ꯖꯌ ꯁꯤꯡꯍ ꯅꯥꯗ ꯂꯣꯏꯅꯔꯒ ꯍꯥꯏꯒꯠꯂꯛꯄ ꯂꯦꯞꯇ ꯂꯩꯇꯅ ꯂꯥꯛꯄ ꯌꯧꯔꯛꯑꯦ ꯀꯨꯁꯗꯤꯞ꯫ ꯀꯨꯁꯗꯤꯞꯁꯦ ꯍꯦꯛ ꯌꯧꯔꯛꯄ ꯃꯇꯝꯗ ꯐꯖꯈ꯭ꯔꯕ ꯅꯤꯄꯥ ꯑꯃ ꯎꯏ꯫ ꯌꯦꯡꯈꯤꯕ ꯃꯇꯝꯗ ꯃꯥꯒꯤ ꯆꯥꯎꯕꯁꯦ ꯑꯉꯛꯄꯅꯤ꯫ ꯁꯅꯖꯤꯡ ꯍꯥꯏꯅ ꯀꯧꯕ ꯆꯤꯡꯗꯣ ꯃꯗꯨꯒꯤ ꯄꯥꯟꯗꯝꯒꯨꯝꯃꯤ꯫ ꯋꯥꯡ ꯆꯥꯎꯈ꯭ꯔꯕ, ꯌꯦꯡꯕꯗ ꯑꯉꯛꯄ ꯐꯪꯅ ꯐꯖꯕ ꯅꯤꯄꯥ ꯑꯁꯤꯒꯤ ꯂꯥꯏꯕꯛ ꯃꯌꯥꯏ ꯑꯗꯨꯗ ꯕꯥꯛ ꯃꯥꯇꯥ ꯁꯔꯁꯇꯤ ꯏꯃꯥꯅ ꯄꯨꯡꯂꯪ ꯂꯪꯅ ꯉꯥꯜꯂꯤ꯫ ꯑꯗꯨꯗꯒꯤ ꯍꯥꯏꯗꯣꯛꯂꯛꯄ ꯃꯥꯒꯤ ꯒꯔꯚ ꯑꯗꯨꯗꯅ ꯁꯞꯇ ꯁꯥꯒꯔ, ꯁꯃꯨꯗ꯭ꯔ ꯏꯔꯝ ꯇꯔꯦꯠ ꯑꯗꯨ ꯃꯗꯨꯅ ꯏꯊꯛ ꯍꯧꯔꯒ ꯖ꯭ꯋꯥꯔ ꯀꯥꯔꯒ ꯂꯩꯔꯤ꯫ ꯌꯦꯡꯕꯗ ꯑꯉꯛꯄ ꯐꯪꯅ ꯅꯤꯡꯊꯤꯔꯕ ꯑꯗꯨꯒꯨꯝꯕ ꯅꯤꯄꯥ ꯑꯗꯨꯒꯤ ꯇꯨꯈꯣꯡ ꯇꯨꯔꯤꯛ ꯑꯗꯨꯗ ꯂꯥꯏ ꯃꯌꯥꯝ ꯄꯨꯝꯅꯃꯛꯁꯤꯡ ꯑꯗꯨꯅ ꯃꯥꯒꯤ ꯃꯒꯨꯟꯕꯨ ꯁꯛꯂꯗꯅ, ꯁꯣꯜꯂꯗꯅ, ꯍꯦꯛ ꯂꯩꯈ꯭ꯔꯤꯕ ꯖꯒꯠ ꯕ꯭ꯔꯍ꯭ꯃꯥꯟꯗꯁꯤꯒꯤ ꯂꯥꯏ ꯄꯨꯝꯅꯃꯛ, ꯗꯦꯕ ꯀꯩꯅ꯭ꯌꯥ ꯄꯨꯝꯅꯃꯛ, ꯅꯣꯡ ꯄꯨꯝꯅꯃꯛ, ꯒꯟꯙꯔꯕ ꯀꯤꯟꯅꯔ ꯄꯨꯝꯅꯃꯛ, ꯄꯨꯂꯞ ꯃꯥꯒꯤ ꯊꯧꯒꯜ ꯑꯣꯏꯔꯒ ꯂꯩ꯫ ꯔꯥꯕꯣꯟ ꯃꯥꯒꯤ ꯑꯗꯨꯒꯨꯝꯕ ꯁꯛꯇꯝ ꯑꯗꯨ ꯎꯔꯒ ꯆꯤꯡꯅ ꯂꯦꯞꯄꯒ ꯉꯥꯏꯍꯥꯛ ꯌꯦꯡꯉꯨꯔꯕ ꯇꯨꯡ ꯑꯗꯨꯗ, "ꯑꯩ, ꯅꯪꯅ ꯃꯐꯝ ꯑꯁꯤꯗ ꯅꯥꯄꯟꯒ ꯂꯣꯏꯅꯅ ꯂꯩꯔꯝꯃꯤ꯫ ꯁꯦ, ꯅꯪꯃꯛꯅ ꯐꯥꯔꯒ, ꯅꯪꯃꯛꯅ ꯍꯥꯠꯂꯒ ꯄꯨꯝꯅꯃꯛꯀꯤ ꯃꯄꯨ ꯍꯥꯏꯕꯗꯣ ꯑꯩꯅ ꯑꯣꯏꯔꯒꯗꯕꯅꯤ꯫ ꯂꯩꯔꯤꯕ ꯂꯥꯏ ꯃꯌꯥꯝ ꯄꯨꯝꯅꯃꯛꯁꯤꯡ ꯑꯁꯤꯅ ꯅꯪꯉꯣꯟꯗ ꯊꯧꯒꯟ ꯇꯧꯔꯤꯕꯗꯣ ꯅꯪꯕꯨ ꯑꯩꯅ ꯍꯥꯠꯂꯕꯗꯤ ꯂꯥꯏ ꯃꯌꯥꯝꯅ ꯑꯩꯒꯤ ꯊꯧꯒꯟ ꯇꯧꯔꯅꯤ꯫ ꯅꯪꯕꯨ ꯑꯩꯅ ꯍꯥꯠꯂꯕꯗꯤ ꯂꯩꯔꯤꯕ ꯁꯃꯨꯗ꯭ꯔ ꯏꯔꯝ ꯇꯔꯦꯠ, ꯂꯩꯔꯤꯕ ꯍꯦꯛ ꯖꯒꯠ ꯖꯤꯕ ꯄꯥꯟꯕ ꯄꯨꯝꯅꯃꯛꯁꯦ ꯑꯩꯒꯤ ꯏꯈꯥ ꯂꯣꯏꯅ ꯄꯣꯜꯂꯅꯤ꯫ ꯅꯪꯃꯛꯇ ꯐꯥꯔꯒꯦ꯫" ꯂꯩꯔꯝꯃꯣꯏꯗꯅ ꯃꯥꯒꯤ ꯔꯣꯠꯀꯤ ꯐꯝꯕꯥꯛ ꯊꯛ ꯑꯗꯨꯗꯒꯤ ꯄ꯭ꯔꯤꯊꯤꯕꯤꯗ ꯐꯟ ꯆꯣꯡꯊꯔꯒ ꯐꯔꯨꯡ ꯆꯦꯟꯁꯤꯜꯂꯛꯇꯅ ꯃꯄꯥꯝꯕꯣꯡ ꯀꯨꯜꯂꯗꯨꯅ ꯐꯥꯔꯒꯦ ꯍꯥꯏꯗꯅ ꯐꯟ ꯆꯣꯡꯁꯤꯜꯂꯨꯕ ꯃꯇꯝꯗ ꯏꯈꯪ ꯈꯪꯍꯧꯗꯅ ꯔꯥꯕꯣꯟꯁꯤ ꯃꯔꯅꯥꯏ ꯂꯩꯃꯥꯏ ꯊꯛ ꯑꯗꯨꯗ ꯂꯣꯡꯅ ꯗꯥꯝ ꯊ꯭ꯔꯥ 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 ꯑꯣꯟꯕꯅꯤ꯫ ꯔꯥꯕꯣꯟ ꯉꯥꯏꯍꯥꯛ ꯒ꯭ꯌꯥꯟ ꯃꯥꯡꯉꯤ꯫ ꯒ꯭ꯌꯥꯟ ꯂꯥꯛꯄ ꯀꯥꯟꯗꯨꯗ, ꯑꯁ, ꯍꯩ, ꯑꯩꯅ ꯅꯪꯉꯣꯟꯗ ꯀꯩꯁꯨ ꯇꯧꯗ꯭ꯔꯤꯉꯩ ꯅꯪ ꯑꯩ ꯄꯥꯏꯔ ꯂꯪꯉꯛꯏ ꯀꯔꯤꯒꯤꯅꯣ? ꯍꯥ? ꯀꯔꯤꯒꯤꯅꯣ ꯅꯪ ꯑꯩꯉꯣꯟꯗ ꯄꯥꯏꯔꯒ ꯂꯪꯉꯛꯏꯁꯦ? ꯍꯥꯠꯂꯒꯦ ꯅꯪꯃꯛꯇ" ꯍꯥꯏꯅ ꯑꯃꯨꯛꯀ ꯍꯟꯅ ꯔꯥꯕꯣꯟꯗꯨꯅ ꯄꯥꯟ ꯅꯥꯀꯟꯗꯒꯤ ꯊꯥꯡ ꯁꯠꯂꯒ ꯆꯣꯡꯁꯤꯜꯂꯨꯕ ꯃꯇꯝꯗ ꯂꯩꯔꯤꯕ ꯅꯤꯄꯥꯗꯨꯅ ꯔꯥꯕꯣꯟꯁꯤ ꯁꯨꯄꯥꯏꯗ ꯃꯁꯥ ꯄꯨꯝꯅꯃꯛꯁꯤ ꯇꯥꯞ ꯐꯥꯈꯤꯕ꯫ ꯔꯥꯕꯣꯟꯗꯨ ꯂꯦꯡꯕ ꯑꯣꯜꯂꯨꯕ ꯃꯆꯦꯜ ꯑꯃ ꯉꯝꯕ ꯅꯠꯇ꯭ꯔꯦ, ꯇꯅꯤꯛ ꯇꯅꯤꯛ꯫ ꯁꯤꯗꯒꯤ ꯄꯥꯏꯔꯤꯕ ꯈꯨꯕꯥꯝ ꯅꯨꯡꯗ ꯌꯥꯎꯔꯤꯕ ꯔꯥꯕꯣꯟ ꯑꯗꯨꯕꯨ ꯆꯤꯡꯅ ꯌꯦꯡꯉꯒ, "ꯍꯩ, ꯇꯧꯅꯨ, ꯇꯧꯅꯨꯀꯣ꯫ ꯃꯇꯨꯡꯗꯤ ꯅꯪꯒꯤ ꯑꯁꯤꯒꯨꯝꯕ ꯅꯤꯇꯤ ꯂꯩꯇꯕ ꯊꯧꯗꯧꯁꯦ ꯈꯛ ꯇꯧꯔꯅꯨꯀꯣ" ꯍꯥꯏꯔꯝꯃꯒ ꯂꯥꯛꯇꯅ ꯂꯪꯊꯣꯛꯂꯛꯄꯅꯤ꯫ ꯃꯗꯨꯗꯁꯨ ꯔꯥꯕꯣꯟꯁꯦ ꯒ꯭ꯌꯥꯟ ꯃꯥꯡ ꯁꯣꯔ ꯇꯤꯡꯉꯒ ꯇꯥꯈ꯭ꯔꯦ꯫ ꯁꯤꯗꯒꯤ ꯂꯩꯔꯝꯃꯤꯕ ꯁꯛꯇꯝꯁꯦ ꯁ꯭ꯋꯥꯏ ꯃꯥꯡꯈꯤꯕꯅꯤ꯫ ꯂꯩꯔꯝꯃꯤꯕ ꯁꯛꯇꯝꯗꯤ ꯀꯅꯥꯅꯣ? ꯖꯒꯠ ꯑꯥꯗꯤ ꯕꯤꯖ ꯑꯥꯗꯤ ꯅꯤꯔꯟꯖꯣꯟ ꯁ꯭ꯔꯤ ꯅꯥꯔꯥꯌꯟ ꯄꯔꯃꯦꯁꯣꯔꯅꯤ꯫ ꯔꯥꯕꯣꯟꯗꯣ ꯃꯗꯨꯅ ꯑꯃꯨꯛ ꯒ꯭ꯌꯥꯟ ꯂꯥꯛꯑꯦ, ꯃꯥꯏꯀꯩ ꯃꯔꯤ ꯆꯤꯡꯅꯤ꯫ "ꯍꯩ, ꯀꯗꯥꯏ ꯆꯠꯈ꯭ꯔꯦ ꯍꯧꯖꯤꯛꯀꯤꯗꯣ? ꯍꯥ? ꯅꯈꯣꯏ ꯎꯍꯧꯕ꯭ꯔꯅꯦ? ꯀꯗꯥꯏ ꯆꯠꯈ꯭ꯔꯦ?" ꯃꯌꯥꯝ ꯁꯨꯛꯁꯥꯔꯣꯟ ꯄꯔꯁꯇꯅꯆꯤꯡꯕ ꯄꯨꯝꯅꯃꯛꯁꯤꯡ ꯑꯗꯨꯅ, "ꯔꯥꯖꯥ, ꯉꯁꯤ ꯂꯩꯔꯝꯕ ꯅꯤꯄꯥꯗꯣ ꯄꯇꯥꯟ ꯃꯥꯏꯀꯩꯔꯣꯝ ꯄꯥꯡꯅ ꯆꯠꯈꯤꯕ ꯎꯏ꯫" "ꯄꯇꯥꯜꯂꯣꯝꯗ? ꯄꯇꯥꯜꯂꯣꯝ ꯄꯥꯡꯅ ꯆꯠꯈꯤꯕ꯫ ꯑꯣ, ꯑꯗꯨꯗꯤ ꯃꯥ ꯍꯦꯛꯇ ꯍꯥꯠꯇ꯭ꯔꯤꯈꯩ ꯇꯣꯛꯈ꯭ꯔꯣꯏ꯫ ꯃꯥ ꯍꯥꯠꯂꯨꯅꯦ ꯔꯥꯕꯣꯟꯁꯦ ꯃꯆꯥ ꯃꯅꯥꯏ ꯀꯅꯥ ꯌꯥꯎꯗꯅ ꯃꯇꯣꯝꯗ ꯄꯇꯥꯜ ꯃꯥꯏꯀꯩ ꯇꯝꯅ ꯄꯥꯡ ꯄꯥꯏꯊꯔꯛꯄ꯫ ꯃꯐꯝꯗꯣ ꯌꯧꯔꯛꯑꯕ ꯀꯥꯟꯗꯨꯗ ꯄꯇꯥꯟ ꯃꯥꯅ ꯂꯥꯛꯏꯕ ꯃꯐꯝꯁꯦ ꯍꯥꯏꯔꯤꯕ ꯅꯤꯄꯥꯗꯨꯒ ꯃꯥꯟꯅꯕ ꯀꯣꯇꯤ ꯀꯣꯇꯤ ꯂꯩꯔꯝꯃꯦ꯫ ꯂꯣꯏꯅ ꯃꯄꯥꯝꯕꯣꯝ ꯃꯔꯤ ꯃꯔꯤ ꯄꯥꯜꯂꯤ, ꯉꯁꯥꯏ ꯑꯣꯏꯔꯤꯕ ꯁꯛꯇꯝꯗꯨ ꯂꯣꯏꯅ ꯑꯣꯏ꯫ ꯔꯥꯕꯣꯟꯁꯤ ꯀꯅꯥꯅ ꯀꯔꯝꯕꯅꯣ ꯍꯥꯏꯕ ꯃꯦꯜ ꯑꯃ ꯇꯥꯗ꯭ꯔꯦ꯫ ꯎꯔꯨꯔꯨꯔꯨ ꯂꯩꯔꯒ ꯃꯌꯥꯝ ꯃꯔꯛ ꯑꯗꯨꯗ ꯀꯉꯥꯎꯅꯈ꯭ꯔꯗꯅ ꯀꯣꯏꯅ ꯀꯣꯏꯅ ꯊꯤꯕ꯫ ꯀꯣꯏꯅ ꯀꯣꯏꯅ ꯊꯤꯕ ꯌꯥꯕ ꯊꯤꯔꯨꯔꯦ꯫ ꯔꯥꯕꯣꯟꯗꯣ ꯃꯦꯟ ꯇꯥꯗ꯭ꯔꯦ꯫ ꯀꯅꯥꯒꯤ ꯃꯐꯝꯗꯅꯣ ꯑꯩꯅ ꯍꯧꯖꯤꯛ ꯂꯥꯟ ꯁꯤꯡꯅꯒꯗꯧꯕ ꯍꯥꯏꯗꯅ ꯔꯥꯕꯣꯟꯅ ꯑꯉꯛꯄ ꯃꯇꯧꯗꯣ ꯑꯣꯏꯔꯛꯑꯕꯗ, ꯄꯨꯝꯅꯃꯛꯇꯣ ꯃꯗꯨꯒꯤ ꯁꯛꯇꯝ ꯃꯌꯥꯏ ꯑꯗꯨꯗꯒꯤ ꯇꯁꯦꯡ ꯇꯁꯦꯡ ꯉꯁꯥꯏ ꯏꯕꯨꯡꯉꯣꯗꯨꯒꯤ ꯁꯛꯇꯝ ꯃꯇꯣꯝ ꯈꯛꯇ ꯃꯥꯡ ꯑꯗꯨꯗ ꯆꯞ ꯂꯦꯞꯄꯦ, ꯑꯇꯩ ꯄꯨꯝꯅꯃꯛ ꯎꯍꯟꯈꯤꯗ꯭ꯔꯦ꯫ ꯔꯥꯕꯣꯟ, ꯍꯥꯏꯌꯨ, ꯅꯪ ꯀꯅꯥꯅꯣ? ꯍꯥꯏꯌꯨ, ꯅꯪ ꯀꯅꯥꯅꯣ? ꯅꯪꯒꯤ ꯑꯔꯦꯞꯄꯗꯨ ꯍꯥꯏꯌꯨ꯫ ꯃꯗꯩꯗ, ꯅꯪ ꯑꯩꯒꯤ ꯑꯔꯦꯞꯄꯁꯤ ꯈꯪꯅꯤꯡꯕ꯭ꯔꯥ? ꯅꯪꯒꯤ ꯑꯔꯦꯞꯄꯗꯣ ꯑꯩ ꯈꯪꯅꯤꯡꯉꯤ꯫ ꯅꯪꯒꯤ ꯑꯔꯦꯞꯄꯗꯣ ꯍꯥꯏꯌꯨ, ꯅꯪ ꯀꯅꯥꯅꯣ? ꯏꯕꯨꯡꯉꯣꯗꯨꯅ ꯍꯥꯏ, "ꯑꯩꯁꯤ ꯑꯇꯩ ꯀꯅꯥ ꯅꯠꯇꯦꯅꯦꯍꯦ꯫ ꯌꯦꯡꯉꯣ, ꯑꯩꯁꯤ ꯀꯅꯥ ꯃꯥꯟꯕꯒꯦ ꯃꯨꯟꯅ ꯌꯦꯡꯉꯨ꯫ ꯅꯪꯒꯤ ꯕ꯭ꯔꯍ꯭ꯃꯥꯗꯣ ꯃꯗꯨꯃꯛꯄꯨꯁꯨ ꯁꯦꯝꯃꯤꯕ ꯑꯩꯅꯤꯅꯦꯍꯦ꯫ ꯃꯍꯥꯗꯦꯕ ꯁꯦꯝꯃꯤꯕ ꯑꯩꯅꯤ, ꯖꯒꯠꯇ ꯂꯩꯔꯤꯕ ꯑꯁꯠ ꯁꯠꯇ ꯃꯤ, ꯂꯥꯏ, ꯒꯟꯙꯔꯕ, ꯀꯤꯅꯨꯔ, ꯗꯥꯅꯣꯕ, ꯂꯩꯕꯥꯛ, ꯑꯇꯤꯌꯥ, ꯄ꯭ꯔꯤꯊꯤꯕꯤ, ꯅꯨꯡꯁꯤꯠ, ꯅꯣꯡ, ꯏꯁꯤꯡ ꯑꯩꯇꯅ ꯁꯦꯝꯕꯅꯤ꯫" ꯑꯣ, ꯑꯗꯨꯗꯤ ꯅꯨꯡꯉꯥꯏꯔꯦ, ꯅꯨꯡꯉꯥꯏꯔꯦ꯫ ꯕ꯭ꯔꯍ꯭ꯃꯥꯃꯛꯄꯨꯁꯨ ꯁꯦꯝꯕꯤꯕ, ꯕ꯭ꯔꯍ꯭ꯃꯥꯃꯛꯄꯨꯁꯨ ꯁꯦꯝꯕꯤꯕ ꯉꯝꯕ ꯅꯪꯒꯤ ꯅꯈꯨꯕꯥꯛ ꯑꯗꯨꯗꯅꯦ ꯑꯩꯅ ꯊꯋꯥꯏ ꯑꯁꯤ ꯊꯥꯖꯔꯒꯗꯤ ꯑꯩ ꯃꯗꯨꯇꯅ ꯑꯩꯒꯤ ꯄꯦꯜꯂꯅꯤ꯫ ꯁꯦ, ꯑꯩꯕꯨ ꯃꯥꯡꯍꯜꯂꯣ꯫ ꯁꯦ, ꯅꯪꯒꯤ ꯈꯨꯕꯥꯛ ꯑꯗꯨꯗ ꯑꯩꯃꯛꯇ ꯊꯋꯥꯏ ꯑꯁꯦ ꯊꯥꯖꯔꯒꯦ, ꯑꯩꯕꯨ ꯃꯥꯡꯍꯟꯕꯤꯔꯣ ꯍꯥꯏꯗꯅ ꯃꯥꯡ ꯑꯗꯨꯗ ꯆꯠ ꯇꯤꯡꯊꯣꯛꯇꯅ ꯔꯥꯕꯣꯟꯁꯦ ꯈꯨꯔꯨꯝꯃꯛꯏ꯫ ꯃꯇꯝꯗꯨꯗ ꯏꯕꯨꯡꯉꯣꯗꯨꯅ, "ꯁꯣꯏꯗꯅ ꯅꯪꯒꯤ ꯅꯤꯡꯖꯔꯤꯕ ꯑꯗꯨꯃꯛ ꯑꯩꯅ ꯊꯨꯡꯍꯟꯕꯤꯒꯦꯀꯣ꯫ ꯍꯧꯖꯤꯛꯀꯤꯗꯤ ꯅꯪꯒꯤ ꯃꯇꯝ ꯋꯥꯠꯂꯤ꯫ ꯃꯇꯝꯗꯣ ꯆꯥꯔꯕ ꯃꯇꯝꯗꯨꯗ ꯅꯪꯅ ꯄꯥꯝꯖꯔꯤꯕ ꯑꯩꯒꯤ ꯈꯨꯕꯥꯛꯇ ꯑꯔꯣꯏꯕ ꯑꯣꯏꯖꯒꯦ, ꯊꯋꯥꯏ ꯊꯥꯖꯒꯦ ꯍꯥꯏꯕꯗꯣ ꯑꯩꯅ ꯁꯣꯏꯗꯅ ꯄꯤꯒꯦꯀꯣ ꯔꯥꯕꯣꯟ" ꯍꯥꯏꯔꯝꯃꯒ ꯏꯕꯨꯡꯉꯣꯁꯤ ꯁ꯭ꯋꯥꯏ ꯃꯥꯡꯈꯤꯕ꯫ ꯃꯇꯥꯡꯁꯤꯗ ꯁ꯭ꯔꯤ ꯔꯥꯃꯆꯟꯗ꯭ꯔ ꯈꯨꯠ ꯂꯣꯟꯅꯖꯔꯒ ꯑꯒꯁꯇ ꯃꯨꯅꯤꯒꯤ ꯆꯔꯣꯟ, "ꯃꯨꯅꯤꯗꯦꯕ, ꯇꯥꯛꯄꯤꯌꯨ, ꯇꯥꯛꯄꯤꯌꯨ, ꯑꯗꯨꯒꯨꯝꯕ ꯃꯍꯥꯛ ꯑꯗꯨ ꯀꯅꯥꯅꯣ? ꯑꯗꯨꯒꯨꯝꯕ ꯃꯍꯥꯛ ꯑꯗꯨ ꯃꯗꯨꯒꯤ ꯈꯨꯕꯥꯛꯇ ꯔꯥꯕꯣꯟꯗꯨ ꯂꯦꯞꯅ ꯁꯤꯈꯤꯕꯔꯥ ꯃꯨꯅꯤ?" "ꯏꯕꯨꯡꯉꯣ, ꯑꯗꯨꯒꯨꯝꯕ ꯃꯍꯥꯛ ꯑꯗꯨꯒꯤ ꯈꯨꯕꯥꯛꯇ ꯂꯦꯞꯅ ꯁꯤꯈꯤ꯫ ꯑꯗꯨꯗꯤ ꯍꯥꯏꯕꯤꯌꯨ, ꯃꯍꯥꯛꯇꯨ ꯀꯅꯥꯅꯣ?" ꯑꯒꯁꯇꯅ, "ꯏꯕꯨꯡꯉꯣ, ꯃꯍꯥꯛꯇꯨꯗꯤ ꯑꯇꯩ ꯀꯅꯥꯕꯨ ꯑꯣꯏꯒꯗꯒꯦ? ꯅꯅꯥꯏꯒꯤ ꯃꯥꯡꯗ ꯂꯦꯡꯁꯤꯟꯕꯤꯗꯅ, ꯅꯅꯥꯏꯒꯤ ꯂꯥꯏꯌꯦꯡꯗꯒꯤ ꯔꯥꯕꯣꯟꯒꯤ ꯄꯨꯟꯁꯤꯒꯤ ꯋꯥꯔꯤꯕꯨ ꯄꯨꯛꯅꯤꯡ ꯆꯪꯅ ꯇꯥꯕꯤꯔꯤꯕ ꯑꯩ ꯏꯕꯨꯡꯉꯣ ꯅꯠꯇꯅ ꯀꯅꯥꯕꯨ ꯑꯣꯏꯒꯗꯒꯦꯅꯦ, ꯍꯦ ꯔꯥꯝ? ꯑꯩ ꯏꯕꯨꯡꯉꯣꯅ ꯔꯥꯕꯣꯟ ꯃꯥꯕꯨ ꯃꯥꯡꯅꯅꯕꯒꯤꯗꯃꯛꯅꯦ, ꯃꯇꯝꯗꯨꯒꯤ ꯋꯥꯁꯛꯇꯨ ꯉꯥꯛꯀꯦ ꯍꯥꯏꯕꯒꯤꯗꯃꯛꯅꯦ, ꯍꯟꯗꯛ ꯄꯣꯛꯄ ꯃꯄꯣꯛꯇ ꯏꯕꯨꯡꯉꯣꯅ ꯔꯥꯝ ꯑꯕꯇꯥꯔ ꯑꯣꯏꯅ ꯂꯦꯡꯕꯤꯔꯛꯄꯅꯤꯀꯣ, ꯍꯦ ꯔꯥꯝ꯫ ꯔꯥꯃꯆꯟꯗ꯭ꯔꯅ, ꯃꯨꯅꯤꯗꯦꯕ, ꯅꯨꯡꯉꯥꯏꯖꯔꯦ, ꯑꯗꯨꯗꯤ ꯃꯈꯥꯒꯤ ꯋꯥꯔꯤꯗꯣ ꯑꯃꯨꯛ ꯂꯤꯕꯤꯔꯣ, ꯔꯥꯕꯣꯟꯗꯣ ꯀꯝꯗꯧꯔꯦ? ꯁꯨꯝ ꯑꯣꯏꯗꯅ ꯑꯒꯁꯇ ꯃꯨꯅꯤꯅ ꯔꯥꯃꯆꯟꯗ꯭ꯔꯒꯤ ꯆꯣꯔꯣꯟꯗ ꯔꯥꯕꯣꯟꯒꯤ ꯄꯨꯟꯁꯤꯒꯤ ꯋꯥꯔꯤ ꯃꯊꯪ ꯃꯊꯪ ꯑꯣꯏꯅ ꯂꯤꯔꯛꯄꯗ, ꯅꯜ ꯀꯨꯕꯦꯔꯒꯤ ꯁꯥꯞ ꯐꯪꯉꯒꯗꯧꯕ ꯔꯥꯕꯣꯟꯒꯤ ꯃꯈꯥꯗ ꯂꯥꯛꯄ ꯕꯤꯖꯣꯏꯒꯤ ꯇꯥꯡꯀꯛꯇꯤ ꯀꯥꯂ ꯗꯤꯟꯗ ꯕꯔꯅꯣꯟꯖꯔꯒꯦ꯫ ꯇꯥꯕꯤꯔꯤꯕ ꯔꯁꯩ ꯒꯅꯔꯤꯙꯤꯁꯨꯗ ꯀꯥꯔꯣꯟꯒꯤꯗꯃꯛ ꯁꯤꯇꯥꯔꯥꯝ ꯍꯔꯦ ꯀ꯭ꯔꯤꯁꯅ ꯍꯥꯏꯕ ꯅꯃꯝꯃ꯭ꯔꯤꯇ ꯁꯣꯟꯕꯤꯔꯒ ꯔꯤꯙꯤ ꯕꯤꯁꯔꯥꯝ ꯂꯧꯕꯤꯒꯗꯧꯕ ꯑꯣꯏ꯫